ꯕꯤꯁꯃꯤꯜꯂꯥꯍꯤꯔ ꯔꯍꯃꯥꯅꯤꯔ ꯔꯍꯤꯝ ꯂꯩꯔꯦꯀꯣ꯫ ꯕꯤꯁꯃꯤꯜꯂꯥꯍꯤꯔ ꯔꯍꯃꯥꯅꯤꯔ ꯔꯍꯤꯝꯗ ꯕꯥꯁꯤ ꯀꯩꯅꯣ? ꯍꯥ? ꯕꯥ ꯖꯥ꯫ ꯏꯁꯃꯤꯁꯤꯅ? ꯏꯁꯤꯝꯂꯣ? ꯏꯁꯤꯝꯅꯦ꯫ ꯑꯗ ꯏꯁꯤꯝ ꯑꯣꯏꯔꯒ ꯃꯨꯖꯥꯐ ꯑꯣꯏꯗꯧꯔꯝꯃꯦ꯫ ꯑꯗꯨꯕꯨꯗꯤ ꯆꯨꯝꯃꯦ꯫ ꯑꯜꯂꯥꯁꯤꯅ ꯀꯩ ꯑꯣꯏꯗꯧꯔꯕ? ꯑꯜꯂꯥ ꯀꯩ ꯑꯣꯏꯗꯧꯔꯕ? ꯑꯣ꯫ ꯃꯧꯁꯨꯐ꯫ ꯑꯔꯔꯍꯃꯥꯟ꯫ ꯁꯤꯐꯇꯦ ꯑꯋꯜ꯫ ꯑꯔꯔꯍꯤꯝꯅ? ꯁꯤꯐꯇꯦ ꯁꯥꯅꯤ꯫ ꯁꯤꯐꯇꯦ ꯁꯥꯅꯤ꯫ ꯑꯗꯨ ꯑꯣꯏꯕ ꯇꯥꯔꯒꯗꯤ मौसूफ अपने दोनों सिफत से मिलकर क्या हुआ? मुज़ाफ़ इलैहि। ꯃꯧꯁꯨꯐ ꯑꯃꯁꯨꯡ ꯁꯤ ꯗꯣꯅꯣꯡ ꯁꯤꯐꯠꯁꯤ ꯄꯨꯜꯂꯒ ꯀꯔꯤꯅꯣ? ꯁꯤꯒꯤ ꯃꯨꯖꯥꯐ ꯏꯂꯩꯍꯤ꯫ ꯃꯨꯖꯥꯐ, ꯃꯨꯖꯥꯐ ꯏꯂꯩꯍꯤ ꯄꯨꯜꯂꯒꯅ ꯀꯔꯤꯅꯣ? ꯁꯤ ꯃꯨꯖꯥꯐ, ꯃꯨꯖꯥꯐ ꯏꯂꯩꯍꯤ, ꯃꯨꯖꯥꯐꯀ ꯃꯨꯖꯥꯐ ꯏꯂꯩꯍꯤꯒ ꯑꯅꯤꯁꯤ ꯄꯨꯜꯂꯒꯅ ꯀꯔꯤ? ꯁꯤꯁꯤꯒꯤ ꯃꯨꯇꯥꯂꯤꯛ꯫ ꯃꯨꯖꯥꯐꯀ ꯃꯨꯖꯥꯐ ꯏꯂꯩꯍꯤꯒ ꯁꯤ ꯑꯅꯤꯁꯤ ꯄꯨꯜꯂꯒꯅ ꯀꯔꯤ? ꯃꯖꯔꯨꯔꯅꯦ ꯑꯍꯥꯟꯕ ꯂꯥꯛꯀꯗꯧꯕꯁꯦ, ꯃꯖꯔꯨꯔ꯫ ꯖꯥꯔꯒꯤ ꯃꯇꯨꯡꯗ ꯀꯔꯤ ꯂꯥꯛꯑꯦꯕ? ꯑꯗꯨꯒ ꯑꯃꯨꯛꯀ ꯁꯤꯒꯤ ꯖꯥꯔꯁꯤꯒ ꯃꯖꯔꯨꯔꯁꯤꯒ ꯑꯃꯨꯛꯀ ꯄꯨꯜꯂꯒꯅ ꯀꯩꯅꯣ? ꯁꯤꯒꯤ ꯁꯤ ꯂꯩꯔꯦ꯫ ꯑꯗꯨꯒ ꯁꯤ ꯑꯅꯤꯁꯤ ꯄꯨꯜꯂꯒꯅ ꯀꯔꯤ? ꯃꯨꯇꯥꯂꯤꯛ ꯑꯃꯨꯛꯀ ꯂꯥꯛꯑꯅꯤ꯫ ꯃꯨꯇꯥꯂꯤꯛ꯫ ꯌꯥꯔꯕ? ꯑꯗꯨꯒ ꯖꯥꯔ ꯃꯖꯔꯨꯔ ꯃꯨꯇꯥꯂꯤꯛ ꯍꯨꯋꯥ ꯀꯔꯤ ꯑꯣꯏꯗꯧꯔꯕ? ꯐꯦꯜ ꯑꯃꯒꯤ꯫ ꯁꯥꯕꯤꯇꯨꯟ ꯐꯦꯜꯒꯤ꯫ ꯁꯤꯗꯗꯤ ꯁꯥꯕꯤꯇꯨꯟ ꯂꯧꯊꯣꯛꯀꯗ꯭ꯔꯣ? ꯑꯁꯔꯎ ꯂꯧꯊꯣꯛꯑꯣ꯫ ꯁꯨꯔꯨ ꯇꯧꯗꯣꯔꯤꯕꯅꯤ꯫ ꯑꯁꯔꯎ꯫ ꯑꯁꯔꯎ ꯐꯦꯜꯁꯤ ꯁꯤꯗ ꯑꯃ ꯂꯧꯊꯣꯛꯀꯅꯦꯕ꯫ ꯑꯁꯔꯎ꯫ ꯃꯨꯇꯥꯂꯤꯛ ꯍꯨꯋꯥ ꯑꯁꯔꯎ ꯐꯦꯂꯦ ꯃꯍꯖꯨꯐ꯫ ꯑꯁꯔꯎ ꯐꯦꯜ꯫ ꯑꯁꯔꯎ ꯋꯥꯍꯤꯗ ꯃꯨꯇꯀꯜꯂꯤꯝ ꯅꯠꯇ꯭ꯔꯣ? ꯑꯗꯒꯤ ꯑꯅꯥ ꯖꯃꯤꯔ ꯃꯨꯁꯇꯇꯤꯔ꯫ ꯑꯅꯥ ꯖꯃꯤꯔꯁꯤ ꯑꯃ ꯃꯨꯁꯇꯇꯤꯔ, ꯅꯣꯜ ꯑꯅꯥ ꯖꯃꯤꯔ ꯃꯨꯁꯇꯇꯤꯔ꯫ ꯃꯨꯁꯇꯇꯤꯔ ꯀꯔꯤ ꯑꯣꯏꯔꯅꯤ? ꯐꯥꯏꯜ ꯑꯣꯏꯔꯅꯤ꯫ ꯑꯅꯥ ꯖꯃꯤꯔ ꯃꯨꯁꯇꯇꯤꯔ ꯐꯥꯏꯜ꯫ ꯑꯁꯔꯎ ꯐꯦꯜ, ꯐꯥꯏꯜ, ꯃꯨꯇꯥꯂꯤꯛ꯫ ꯁꯤꯒꯤ ꯑꯍꯨꯝꯁꯤꯕꯨꯅꯦ꯫ ꯑꯁꯔꯎ, ꯁꯤ ꯐꯦꯜ ꯅꯠꯇ꯭ꯔꯣ? ꯑꯁꯔꯎ ꯐꯦꯜ, ꯐꯦꯜꯅꯦ, ꯐꯥꯏꯜꯅꯦ꯫ ꯋꯥꯟ, ꯇꯨ, ꯐꯦꯜ, ꯐꯥꯏꯜ꯫ ꯑꯗꯨꯒ ꯃꯨꯇꯥꯂꯤꯛ, ꯊ꯭ꯔꯤ꯫ ꯑꯍꯨꯝꯁꯤꯅ ꯄꯨꯜꯂꯒ ꯀꯩꯅꯣ? ꯁꯤ ꯑꯍꯨꯝꯁꯤ ꯄꯨꯜꯂꯒ ꯀꯔꯤ? ꯖꯨꯝꯂꯥꯏ, ꯖꯨꯝꯂꯥꯏ ꯐꯤꯑꯂꯤꯌꯥ ꯈꯕꯔꯤꯌꯥ꯫ ꯋꯥ꯫ ꯒ꯭ꯌꯥꯟ ꯇꯥꯔꯕ ꯇꯥꯗ꯭ꯔꯤꯕ ꯍꯥꯏꯔꯣ? ꯑꯗꯒꯤꯗ ꯑꯁꯔꯎ ꯍꯥꯏꯕ ꯕꯤꯁꯃꯤꯜꯂꯥꯍꯤꯔ ꯔꯍꯃꯥꯅꯤꯔ ꯔꯍꯤꯝ ꯑꯗꯤ अल्लाह के नाम के साथ शुरू करता हूँ। शुरू, ꯑꯁꯔꯎ ꯁꯤꯁꯦ ꯊꯝꯃꯝꯕꯒꯤ शुरू करता हूँ मैं। ꯑꯅꯥ ꯖꯃꯤꯔꯗꯨꯒꯤ ꯑꯔꯊ ꯀꯩꯅꯣ? मैं ꯂꯩꯔꯦ꯫ शुरू करता हूँ मैं अल्लाह के नाम के साथ। अल्लाह के, ꯑꯜꯂꯥꯍꯒꯤꯀꯣ, ꯏꯁꯃꯁꯤꯅ ꯅꯥꯝ꯫ ꯏꯁꯃꯗꯤ ꯅꯥꯝ ꯅꯠꯇ꯭ꯔꯣ? ꯏꯁꯤꯝ ꯐꯦꯜ ꯍꯔꯐꯇ ꯏꯁꯤꯝꯁꯤ ꯀꯔꯤ ꯍꯥꯏꯕꯅꯣ? ꯅꯥꯝ ꯍꯥꯏꯕ ꯅꯠꯇ꯭ꯔꯣ ꯏꯁꯤꯝꯁꯤ? ꯏꯁꯤꯝꯁꯤ ꯃꯤꯡꯕꯨ ꯈꯪꯅꯩ ꯍꯥꯏꯗ꯭ꯔꯣ? अल्लाह के नाम के, ꯀꯦꯅ ꯃꯔꯛꯇ ꯄꯛꯏꯁꯤ ꯀꯩꯒꯤꯅꯣ? ꯁꯤꯒꯤꯁꯤ ꯃꯨꯖꯥꯐ ꯃꯨꯖꯥꯐ ꯏꯂꯩꯍꯤꯒꯤ ꯇꯔꯖꯃꯥ, ꯁꯤ ꯃꯧꯁꯨꯐ ꯑꯣꯏꯖꯈꯤꯕꯗꯨꯅ ꯇꯣꯉꯥꯟꯕ ꯋꯥ ꯑꯃꯅꯦ꯫ ꯃꯧꯁꯨꯐ ꯁꯤꯐꯠꯅ ꯄꯨꯜꯂꯛꯑꯒ ꯑꯃꯨꯛꯀ ꯃꯨꯖꯥꯐ ꯏꯂꯩꯍꯤ ꯑꯣꯏꯔꯛꯇ꯭ꯔꯣ? ꯑꯗꯨ ꯃꯨꯖꯥꯐ ꯃꯨꯖꯥꯐ ꯏꯂꯩꯍꯤꯒꯤ ꯃꯔꯛꯇ ꯀꯥ ꯀꯦ ꯀꯤꯒꯤ ꯑꯔꯊ ꯍꯟꯒꯗ꯭ꯔꯥ? ꯍꯟꯒꯅꯤꯀꯣ꯫ अल्लाह के नाम के साथ, ꯕꯥꯒꯤ ꯁꯥꯠꯇꯀꯣ꯫ अल्लाह के नाम के साथ जो, ꯑꯂꯤꯐ ꯂꯥꯝꯁꯤ ꯖꯣꯒꯤ ꯍꯜꯂꯦ, जो बड़ा रहमान, बहुत, जो रहमान, जो रहीम है, जो रहमान, जो रहीम है। ꯌꯥꯔꯕ ꯌꯥꯗ꯭ꯔꯤꯕ ꯍꯥꯏꯔꯣ? ꯁꯤꯒꯤꯁꯤꯅ ꯌꯦꯡꯉꯨ꯫ Bismillahirrahmanirrahim. ꯌꯥꯔꯕ? ꯕꯥꯒꯤ ꯑꯔꯊꯁꯦ ꯁꯥꯠꯀꯤꯅꯦꯕ꯫ ꯑꯗꯒꯤ ꯏꯁꯃꯁꯤꯅ ꯀꯩꯅꯣ? ꯅꯥꯝ꯫ ꯑꯜꯂꯥꯁꯤꯅ ꯀꯩꯅꯣ? ꯑꯜꯂꯥ ꯂꯩꯔꯦ꯫ ꯔꯍꯃꯥꯟꯁꯤꯅ ꯀꯩꯅꯣ? ꯔꯍꯃꯥꯟ꯫ ꯔꯍꯤꯝꯁꯤꯅ ꯀꯩꯅꯣ? ꯔꯍꯤꯝ꯫ ꯕꯔꯥ ꯔꯍꯃꯥꯟ ꯍꯥꯏꯔꯁꯨ ꯌꯥꯏꯀꯣ꯫ ꯁꯤꯗꯅꯦ, ꯕꯔꯥ ꯔꯍꯃꯥꯟ, ꯕꯔꯥ ꯔꯍꯤꯝꯅꯦ꯫ ꯅꯤꯍꯥꯌꯠ ꯕꯔꯥ ꯔꯍꯃꯥꯟ, ꯕꯔꯥ ꯔꯍꯤꯝ ꯍꯥꯏꯔꯁꯨ ꯌꯥꯔꯦ꯫ ꯁꯤꯒꯤꯁꯤꯅ ꯐꯥꯔꯁ ꯇꯔꯖꯃꯥ, ꯁꯦꯀꯦꯟ ꯇꯔꯖꯃꯥ, ꯊꯥꯔꯠ ꯇꯔꯖꯃꯥꯗ ꯀꯔꯤ ꯑꯃ ꯇꯧꯁꯨ ꯌꯥꯏ? ꯅꯤꯍꯥꯌꯠ꯫ ꯅꯤꯍꯥꯌꯠ꯫ रहमान जो रहीम है। निहायत रहम वाला, निहायत रहम वाला, निहायत रहम वाला, निहायत ꯅꯤꯍꯥꯌꯠ ꯔꯍꯤꯝ ꯍꯦ꯫ ꯁꯨꯃꯥꯏꯅ ꯑꯔꯊꯁꯦ ꯍꯟꯕ ꯌꯥꯏ꯫ ꯇꯣ, ꯑꯗꯨ ꯑꯣꯏꯇꯥꯔꯒꯗꯤ ꯄꯨꯂꯞ ꯑꯄꯨꯟꯕꯒꯤ ꯑꯔꯊꯁꯤ ꯀꯃꯥꯏꯅ ꯍꯜꯂꯛꯑꯅꯤ? शुरू करता हूँ, शुरू करता हूँ꯫ ꯁꯤꯁꯤ ꯅꯪ ꯕꯤꯁꯃꯤꯜꯂꯥꯒꯤ ꯇꯔꯖꯃꯥ ꯍꯟꯕ ꯀꯥꯟꯗ ꯃꯌꯥꯝꯅ ꯑꯗꯨꯝ ꯀꯔꯤꯅ ꯏꯔꯝꯃꯤ? ꯃꯌꯥꯝꯅ ꯑꯗꯨꯝ ꯏꯔꯝꯕꯁꯤ ꯀꯔꯤ? शुरू करता हूँ, शुरू करता हूँ अल्लाह के नाम के साथ जो बड़ा रहमान, जो रहीम, बड़ा रहीम है ꯍꯥꯏꯔꯁꯨ ꯌꯥꯔꯦꯀꯣ꯫ बड़ा रहीम है, जो रहीम है ꯍꯥꯏꯈꯤꯕ ꯀꯥꯟꯗ ꯕꯔꯥꯒꯤꯗꯨ ꯁꯤꯗꯩꯁꯨ ꯑꯗꯨꯝ ꯆꯪꯁꯤꯜꯂꯛꯑꯗꯕꯅꯤ, ꯆꯞ ꯃꯥꯟꯅꯔꯦꯀꯣ꯫ ꯑꯗ शुरू करता हूँ, ꯑꯜꯂꯥꯍ ꯍꯥꯏꯕꯗꯨꯁꯨ ꯑꯜꯂꯥꯍ ꯂꯩꯖꯔꯦ ꯁꯤꯗꯀꯣ꯫ ꯑꯜꯂꯥꯍꯗꯨ ꯑꯜꯂꯥꯍ ꯂꯩꯔꯦ꯫ ꯀꯦꯁꯤꯅ ꯃꯨꯖꯥꯐ ꯏꯂꯩꯒꯤ ꯀꯦꯗꯨ ꯄꯣꯛꯆꯔꯦ, ꯃꯨꯖꯥꯐ ꯏꯂꯩꯒꯤ ꯅꯥꯝꯁꯤꯁꯨ ꯅꯥꯝ ꯂꯩꯔꯦ꯫ ꯀꯦ ꯁꯥꯠꯁꯤ ꯀꯔꯤ ꯂꯩꯔꯦ꯫ ꯑꯗꯨꯒ ꯅꯥꯝꯁꯤꯗꯤ ꯏꯁꯤꯝꯗꯨ ꯂꯩꯔꯦ꯫ ꯁꯥꯠꯁꯤꯒꯤꯅ ꯕꯥꯒꯤ ꯂꯩꯖꯔꯦꯀꯣ꯫ ꯖꯣꯁꯦ ꯑꯂꯤꯐ ꯂꯥꯝꯒꯤ ꯂꯩ, ꯍꯜꯍꯜꯂꯣ꯫ ꯕꯔꯥ ꯔꯍꯃꯥꯟꯁꯦ ꯑꯔ ꯔꯍꯃꯥꯟꯒꯤ, ꯕꯔꯥ ꯔꯍꯤꯝꯁꯦ ꯀꯩꯅꯣ? ꯑꯔ ꯔꯍꯤꯝꯒꯤ ꯑꯔꯊ ꯂꯩꯖꯔꯦ꯫ ꯁꯨꯔꯨꯒꯤ ꯑꯔꯊ ꯀꯔꯥꯏꯅꯣ? ꯁꯨꯔꯨꯒꯤ ꯑꯔꯊ ꯌꯥꯎꯗꯦꯀꯣ꯫ ꯁꯨꯔꯨꯒꯤ ꯑꯔꯊꯁꯦ ꯌꯥꯎꯗꯦꯀꯣ꯫ ꯑꯗꯣ ꯁꯨꯔꯨꯒꯤ ꯑꯔꯊꯗꯣ ꯁꯤꯒꯤꯁꯤꯔ ꯃꯨꯇꯥꯂꯤꯛ ꯂꯧꯊꯣꯛꯄꯩꯅꯦꯕ꯫ ꯑꯁꯔꯥꯎꯗꯨꯒꯤꯅꯦꯕ꯫ ꯑꯁꯔꯥꯎ ꯑꯅ ꯂꯧꯊꯣꯛꯈꯤꯕꯗꯣ ꯑꯗꯨꯗꯨꯒꯤꯅꯦꯕ꯫ ꯀꯔꯤꯒꯨꯝꯕ ꯑꯁꯔꯥꯎꯁꯦ, ꯃꯨꯇꯥꯂꯤꯛꯁꯦꯀꯣ, ꯁꯤꯗ जार मजरूर से मिलकर, जार मजरूर से मिलकर मुतालिक फेल ꯑꯁꯔꯥꯎ का, ꯑꯁꯔꯥꯎ ꯐꯦꯜ ꯐꯥꯏꯜ, ꯑꯅꯥ ꯖꯃꯤꯔ ꯃꯨꯁꯇꯇꯤꯔ ꯐꯥꯏꯜ ꯍꯥꯏꯔꯕꯣ? ꯐꯦꯜ ꯐꯥꯏꯜ ꯃꯨꯇꯥꯂꯤꯛ से मिलकर ꯍꯥꯏꯈꯤꯕꯁꯦ, ꯁꯤꯒꯤ ꯃꯨꯇꯥꯂꯤꯛꯁꯦ, ꯁꯤꯒꯤꯁꯦ ꯑꯁꯔꯥꯎꯁꯤ ꯃꯃꯥꯡꯗ ꯂꯧꯊꯣꯛꯄ ꯌꯥꯏꯑꯕ꯫ ꯅꯠꯇ꯭ꯔꯒꯅ ꯀꯔꯤꯅꯣ? ꯁꯤ ꯃꯅꯤꯡꯗ ꯂꯧꯊꯣꯛꯑꯁꯨ ꯌꯥꯏ꯫ ꯕꯤꯁꯃꯤꯜꯂꯥꯍꯤꯔ ꯔꯍꯃꯥꯅꯤꯔ ꯔꯍꯤꯝ ꯑꯁꯔꯥꯎ꯫ ꯒ꯭ꯌꯥꯟ ꯇꯥꯔꯕ꯭ꯔꯥ? ꯑꯗꯨ ꯃꯇꯝꯗꯨꯗꯅ ꯀꯔꯤ ꯍꯥꯏꯔꯛꯀꯅꯤ ꯈꯪꯕ꯭ꯔꯥ? जार मजरूर मुतालिक से मिलकर, ꯅꯠꯇꯦ, जार मजरूर से मिलकर मुतालिक हुआ असरउ फ़ेले मुअख़्ख़र के, ꯃꯨꯑꯈꯔ ꯍꯥꯏꯔꯛꯑꯅꯦꯕ꯫ ꯃꯇꯨꯡꯗ ꯂꯥꯛꯄꯁꯤꯕꯨ ꯀꯔꯤ ꯀꯧꯏ? ꯃꯨꯑꯈꯔ꯫ ꯃꯨꯑꯈꯔ ꯍꯥꯏꯔꯛꯀꯅꯦꯕ꯫ ꯒ꯭ꯌꯥꯟ ꯇꯥꯔꯕ꯭ꯔꯥ? ꯑꯗ ꯑꯁꯔꯥꯎ ꯐꯦꯂꯦ ꯃꯍꯖꯨꯐ ꯑꯅ ꯃꯃꯥꯡꯗ ꯂꯩꯔꯃꯤꯅ ꯑꯁꯔꯥꯎ ꯐꯦꯂꯦ ꯃꯍꯖꯨꯐ ꯈꯛꯇ ꯍꯥꯏꯔꯒ ꯑꯗꯨꯝ ꯆꯠꯈ꯭ꯔꯦꯗꯅ꯫ ꯑꯗꯣ ꯃꯅꯤꯡꯗ ꯄꯨꯔꯛꯑꯒꯅ ꯁꯤꯅ ꯑꯁꯔꯥꯎ, ꯑꯁꯔꯥꯎ ꯂꯧꯊꯣꯛꯄ ꯌꯥꯏ꯫ ꯑꯁꯔꯥꯎꯒꯤ ꯑꯇꯣꯞꯄꯗ ꯂꯧꯊꯣꯛꯄ ꯌꯥꯕ꯭ꯔꯥ ꯌꯥꯗꯕ꯭ꯔꯥ? ꯌꯥꯏ꯫ ꯀꯔꯤ ꯂꯧꯊꯣꯛꯀꯅꯤ? ꯆꯥꯔꯝꯗꯥꯏꯗ ꯑꯩꯈꯣꯏꯅ ꯆꯥꯕ ꯀꯥꯟꯗꯁꯨ ꯕꯤꯁꯃꯤꯜꯂꯥ ꯁꯣꯜꯂꯣ ꯍꯥꯏ, ꯐꯤ ꯁꯦꯠꯄ ꯀꯥꯟꯗꯁꯨ ꯕꯤꯁꯃꯤꯜꯂꯥ ꯁꯣꯜꯂꯣ ꯍꯥꯏ, ꯑꯗꯨꯝ ꯁꯣꯜꯂꯣ ꯍꯥꯏꯕ꯭ꯔꯥ ꯍꯥꯏꯗꯕ꯭ꯔꯥ? ꯍꯔ ꯋꯛꯇꯗ, ꯍꯔ ꯋꯛꯇꯗ ꯁꯣꯜꯂꯣ ꯍꯥꯏꯕꯗꯨ ꯆꯥꯔꯝꯗꯥꯏꯗ ꯁꯣꯜꯂꯤꯁꯤꯅ ꯀꯔꯤ ꯂꯧꯊꯣꯛꯏꯕꯅꯣ? ꯑꯥꯀꯨꯂꯨ ꯂꯧꯊꯣꯛꯏꯕ꯫ ꯑꯥꯀꯨꯂꯨ ꯂꯧꯊꯣꯛꯏꯅꯦꯕ꯫ ꯑꯗꯨꯗꯨꯒ ꯇꯨꯝꯃꯝꯗꯥꯏꯗ ꯕꯤꯁꯃꯤꯜꯂꯥ ꯁꯣꯜꯂ ꯇꯨꯝꯃꯤꯁꯤꯅ ꯀꯩꯅꯣ? ꯑꯅꯥꯃꯨ ꯂꯧꯊꯣꯛꯏꯅꯦꯕ꯫ ꯑꯅꯥꯃꯨ꯫ ꯑꯩ ꯇꯨꯝꯕ ꯍꯧꯖꯔꯦ꯫ ꯇꯨꯝꯃꯝꯗꯥꯏꯗ ꯁꯣꯜꯂꯤꯗꯣ ꯑꯩ ꯇꯨꯝꯕ ꯍꯧꯖꯔꯦ ꯍꯥꯏꯔꯤꯕ ꯅꯠꯇ꯭ꯔꯥ? ꯑꯩ ꯇꯨꯝꯕ ꯍꯧꯔꯝꯗꯥꯏꯗꯨꯕꯨ ꯑꯁꯔꯥꯎ, ꯑꯩ ꯁꯨꯔꯨ, ꯍꯣꯏ, ꯑꯁꯔꯥꯎꯗꯨꯗꯤ ꯂꯣꯏꯅ ꯆꯥꯅꯔꯦ꯫ ꯇꯨꯝꯕ ꯍꯧꯔꯤꯗꯨ ꯁꯨꯔꯨ ꯇꯧꯔꯤꯃꯤ ꯑꯜꯂꯥꯒꯤ ꯅꯥꯝꯗꯒꯤ ꯍꯥꯏꯔꯦ, ꯂꯣꯏ ꯆꯥꯅꯩꯌꯦꯕ꯫ ꯑꯗꯣ ꯑꯥꯀꯨꯂꯨ ꯆꯥꯕꯒꯤꯁꯦ ꯑꯥꯀꯨꯂꯨꯅ ꯂꯧꯊꯣꯛꯑꯒ ꯅꯪ ꯀꯩꯗꯧꯈ꯭ꯔꯦ? ꯑꯗꯨꯒꯤꯗꯨꯅ ꯃꯇꯝꯗꯨꯗ ꯅꯪꯅ ꯀꯔꯤꯑꯅ ꯃꯨꯇꯥꯂꯤꯛ ꯂꯧꯊꯣꯛꯄ, ꯑꯔꯣꯠꯄꯗ ꯂꯧꯊꯣꯛꯄ ꯍꯥꯏꯕꯁꯤ ꯆꯥꯅ ꯆꯥꯅꯕ ꯂꯧꯊꯣꯛꯄꯗꯨꯅꯦꯕ꯫ ꯆꯥꯅ ꯆꯥꯅꯕ ꯂꯧꯊꯣꯛꯀꯗꯧꯔꯤꯕꯅꯦꯕ ꯍꯥꯏꯅꯤꯡꯉꯤꯕꯗꯨ꯫ ꯒ꯭ꯌꯥꯟ ꯇꯥꯔꯦꯗꯅ? ꯆꯥꯅꯕ ꯂꯧꯊꯣꯛꯀꯗꯧꯔꯤꯕ꯫ ꯑꯗꯨꯅ ꯇꯨꯝꯃꯝꯗꯥꯏꯗ ꯑꯥꯀꯨꯂꯨ, ꯑꯩ ꯆꯥꯕ ꯍꯧꯖꯔꯤ ꯍꯥꯏꯔꯒ ꯇꯨꯝꯈ꯭ꯔꯗꯤ ꯀꯃꯥꯏꯅ ꯇꯧꯗꯣꯏꯅꯣ? ꯑꯗ ꯑꯁꯔꯥꯎꯁꯤꯗꯤ ꯆꯥꯕ ꯍꯧꯕ ꯀꯥꯟꯗꯁꯨ ꯁꯨꯔꯨ ꯇꯧꯔꯤ, ꯇꯨꯝꯕ ꯍꯧꯕ ꯀꯥꯟꯗꯁꯨ ꯁꯨꯔꯨ ꯇꯧꯔꯤ꯫ ꯇꯨꯝꯕ ꯍꯧꯕꯗ ꯅꯤꯌꯠꯇꯨ ꯊꯃꯣꯏꯗ ꯊꯝꯈ꯭ꯔꯅꯤ꯫ ꯑꯗꯨꯗꯨꯒ ꯑꯩ ꯇꯨꯝꯕ ꯍꯧꯖꯔꯤ ꯍꯥꯏꯕꯗꯨ ꯅꯤꯌꯠꯇꯣ, ꯇꯨꯝꯕꯒꯤ ꯅꯤꯌꯠꯇꯣ ꯊꯃꯣꯏꯗ ꯂꯩꯈ꯭ꯔꯒ ꯇꯨꯝꯕ ꯁꯨꯔꯨ ꯇꯧꯔꯤꯅ ꯆꯠꯈꯤꯕ ꯌꯥꯔꯕ? ꯆꯥꯕ ꯁꯨꯔꯨ ꯇꯧꯔꯤꯅ ꯆꯠꯈꯤꯕ ꯌꯥꯔꯕ? ꯆꯠꯄ ꯁꯨꯔꯨ ꯇꯧꯔꯤꯅ ꯆꯠꯈꯤꯕ ꯌꯥꯔꯕ? ꯁꯨꯔꯨꯁꯤꯗꯤ ꯃꯐꯝ ꯈꯨꯗꯤꯡꯃꯛꯇ ꯆꯥꯅꯩ꯫ ꯑꯗꯨꯅ ꯑꯁꯔꯥꯎꯁꯨ ꯂꯧꯊꯣꯛꯂꯦ꯫ ꯂꯦꯀꯤꯟ ꯀꯅꯥꯒꯨꯝꯕꯅ ꯑꯁꯔꯥꯎ ꯈꯛꯇ ꯂꯧꯊꯣꯛꯀꯗꯕꯅꯤ, ꯑꯇꯣꯞꯄ ꯂꯧꯊꯣꯛꯄ ꯌꯥꯗꯦ ꯍꯥꯏꯕꯗꯨꯗꯤ ꯀꯔꯤꯅꯣ? ꯒꯂꯠ ꯑꯣꯏꯒꯅꯦꯕ, ꯂꯥꯟꯒꯅꯦꯕ꯫ ꯑꯗꯨ ꯑꯣꯏꯇꯥꯔꯒꯗꯤ ꯁꯤꯒꯤꯁꯤ ꯒ꯭ꯌꯥꯟ ꯇꯥꯔꯕ ꯇꯥꯗ꯭ꯔꯤꯕ? ꯇꯥꯔꯦꯀꯣ? ꯇꯔꯀꯤꯕ ꯑꯔꯣꯏꯕ ꯑꯣꯏꯅ ꯒ꯭ꯌꯥꯟ ꯇꯥꯍꯧꯔꯣ꯫ ꯕꯥ ꯍꯔꯐꯦ ꯖꯔ ꯏꯁꯃꯦ ꯃꯨꯖꯥꯐ ꯂꯐ꯭ꯖ ꯑꯜꯂꯥꯍ ꯃꯧꯁꯨꯐ ꯑꯔꯔꯍꯃꯥꯟ ꯁꯤꯐꯠ ꯑꯋꯜ, ꯑꯔꯔहीम सिफत सानी मौसूफ अपने दोनों सिफत से मिलकर क्या हुआ? मुजाफ इलैह हुआ। इसमें मुजाफ के मुजाफ मुजाफ इलैह से मिलकर मजरूर हुआ। बा हरफ जार के जार मजरूर से मिलकर मुताल्लिक हुआ अशरउ फेले महजूफ के। ꯑꯅꯥ ꯖꯃꯤꯔ ꯃꯨꯁꯇꯇꯤꯔ, ꯎꯁꯀꯥ ꯐꯥꯏꯜ, ꯐꯦꯜꯒꯤꯗꯤ ꯐꯥꯏꯜ ꯑꯃ ꯂꯥꯛꯐꯝ ꯊꯣꯛꯏꯗꯅ꯫ ꯑꯗꯣ ꯍꯧꯔꯤꯁꯤ ꯀꯅꯥꯅꯅꯣꯕ? ꯑꯩꯅ ꯅꯠꯇ꯭ꯔꯣꯕ? ꯑꯗꯣ ꯑꯅꯥ ꯖꯃꯤꯔ ꯃꯨꯁꯇꯇꯤꯔ, ꯎꯁꯀꯥ ꯐꯥꯏꯜ, ꯐꯦꯜ ꯐꯥꯏꯜ ꯃꯨꯇꯥꯜꯂꯤꯛ ꯁꯦ ꯃꯤꯜꯀꯔ ꯀ꯭ꯌꯥ ꯍꯨꯋꯥ? ꯖꯨꯝꯂꯥ ꯐꯦꯂꯤꯌꯥ ꯈꯕꯔꯤꯌꯥ ꯍꯨꯋꯥ꯫ ꯑꯗꯣ ꯑꯜꯍꯝꯗꯨꯂꯤꯜꯂꯥꯍꯤ ꯇꯃꯥꯝ ꯇꯥꯔꯤꯐ꯫ ꯑꯥꯔꯊ ꯍꯥꯟꯅ ꯈꯪꯉꯣ, ꯑꯜꯍꯝꯗꯨ ꯇꯃꯥꯝ, ꯇꯃꯥꯝ ꯇꯥꯔꯤꯐ꯫ ꯂꯤꯜꯂꯥꯍꯤ, ꯑꯜꯂꯥꯍ ꯀꯦ ꯂꯤꯌꯦ꯫ ꯀꯣ, ꯑꯂꯥ ꯍꯥꯏꯁꯤꯅ ꯄꯔ꯫ ꯅꯥꯃꯥ ꯏ ꯖꯤ नामा ꯗꯤ नियामत। दिए ꯗꯤ उसके। उसके। शामिलती ꯗꯤ शामिल। ꯑꯔꯊ ꯄꯨꯔꯛꯄ ꯄꯨꯗ꯭ꯔꯤꯕ? ꯑꯗꯣ ꯁꯤꯒꯤ ꯇꯃꯥꯝ ꯇꯥꯔꯤꯐꯁꯤ ꯀꯅꯥꯗꯩꯅꯣꯕ? ꯍꯝꯗꯒꯤ ꯑꯔꯊ, ꯍꯥ? ꯑꯜꯍꯝꯗꯨꯗꯒꯤ꯫ ꯍꯝꯗꯒꯤ ꯑꯔꯊ ꯀꯔꯤꯅꯣ? ꯍꯝꯗꯒꯤ ꯑꯔꯊ ꯊꯥꯒꯠꯄ, ꯇꯥꯔꯤꯐ꯫ ꯑꯗꯨ ꯑꯣꯏꯇꯥꯔꯒꯗꯤ ꯇꯃꯥꯝ ꯇꯥꯔꯤꯐꯁꯤ ꯀꯅꯥꯗꯩ ꯂꯥꯛꯏ? ꯇꯃꯥꯝꯁꯦ ꯑꯂꯤꯐ ꯂꯥꯝꯗꯒꯤ ꯂꯥꯛꯏꯅꯦꯕ꯫ ꯁꯤꯒꯤ ꯇꯃꯥꯝꯁꯦ ꯑꯂꯤꯐ ꯂꯥꯝꯗꯒꯤ ꯂꯥꯛꯏꯅꯦ꯫ ꯅꯠꯇ꯭ꯔꯗꯤ ꯆꯍꯤ ꯆꯨꯞꯄ ꯑꯃ ꯊꯤꯕꯁꯨ ꯐꯪꯉꯔꯣꯏ꯫ ꯀꯗꯥꯏꯗꯩ ꯂꯥꯛꯏꯃꯣꯗꯣ? ꯑꯗꯣ ꯀꯔꯤꯒꯤꯅꯣ ꯍꯥꯏ ꯀꯥꯟꯗꯅꯦ, ꯑꯂꯤꯐ ꯂꯥꯝꯒꯤ ꯃꯈꯜ ꯈꯪꯉꯣ꯫ ꯑꯂꯤꯐ ꯂꯥꯝ, ꯑꯂꯤꯐ ꯂꯥꯝ꯫ ꯁꯤꯒꯤ ꯑꯂꯤꯐ ꯂꯥꯝꯁꯦ, ꯑꯂꯤꯐ ꯂꯥꯝꯒꯤ ꯃꯈꯜ ꯑꯅꯤ ꯊꯣꯛꯀꯅꯦꯕ꯫ ꯀꯔꯤ ꯀꯔꯤ ꯊꯣꯛꯀꯅꯤ? ꯑꯅꯤ꯫ ꯏꯁꯃꯤ ꯍꯥꯏꯕ ꯑꯃꯒ ꯍꯔꯐꯤ ꯍꯥꯏꯕ ꯑꯃꯒ꯫ ꯑꯗꯨꯒ ꯏꯁꯃꯤꯒꯤ ꯃꯈꯜ ꯑꯃꯨꯛꯀ ꯀꯔꯤ ꯊꯣꯛꯀꯅꯤ? ꯃꯉꯥ ꯊꯣꯛꯀꯅꯦꯕ꯫ ꯏꯁꯃꯤꯒꯤ ꯃꯈꯜ ꯀꯌꯥ ꯊꯣꯛꯀꯅꯤ? ꯃꯉꯥ ꯊꯣꯛꯀꯅꯤ꯫ ꯁꯤꯗ ꯊꯝꯃꯝꯃꯣ꯫ ꯑꯍꯥꯟꯕꯗ ꯏꯁꯃꯦ ꯐꯥꯏꯜ, ꯑꯅꯤꯁꯨꯕꯗ ꯏꯁꯃꯦ ꯃꯐꯎꯜ, ꯏꯁꯃꯦ ꯐꯥꯏꯜ, ꯏꯁꯃꯦ ꯃꯐꯎꯜ, ꯏꯁꯃꯦ ꯖꯔꯐ, ꯏꯁꯃꯦ ꯖꯔꯐ꯫ ꯑꯍꯨꯝ, ꯃꯔꯤꯁꯨꯕꯗ ꯀꯩꯅꯣ? ꯏꯁꯃꯦ ꯖꯨꯝꯂꯥ ꯏꯁꯃꯦ꯫ ꯑꯗꯨꯒ ꯖꯨꯝꯂꯥ ꯏꯁꯃꯤꯌꯥꯅꯦ꯫ ꯖꯨꯝꯂꯥ ꯏꯁꯃꯤꯌꯥꯗ ꯆꯪꯕ ꯏꯁꯤꯝ꯫ ꯑꯗꯒꯤ ꯃꯉꯥꯁꯨꯕꯗ ꯀꯔꯤꯅꯣ? ꯐꯦꯂꯦ ꯃꯨꯖꯥꯔꯦꯗ ꯆꯪꯕ ꯏꯁꯤꯝ꯫ ꯐꯦꯂꯦ ꯃꯨꯖꯥꯔꯦ꯫ ꯑꯗꯨꯒ ꯍꯔꯐꯤꯒꯤ ꯑꯃꯨꯛꯀ ꯃꯈꯜ ꯑꯅꯤ ꯊꯣꯛꯀꯅꯦꯕ꯫ ꯍꯔꯐꯤꯁꯦ, ꯍꯔꯐ ꯑꯣꯏꯅ ꯂꯥꯛꯄꯁꯦ, ꯍꯔꯐ ꯑꯣꯏꯅ ꯂꯥꯛꯄꯁꯤꯒꯤ ꯃꯈꯜ ꯀꯌꯥ ꯊꯣꯛꯀꯅꯤ? ꯑꯅꯤ ꯊꯣꯛꯀꯅꯤ꯫ ꯁꯤ ꯁꯤꯒꯤ ꯁꯤꯟꯁꯦ ꯁꯤꯟꯖꯜꯍꯧꯕꯅꯗꯤ ꯌꯥꯝ ꯊꯤꯅ ꯀꯥꯟꯅꯒꯅꯤ꯫ ꯑꯗꯣ ꯍꯔꯐꯤꯗꯤ ꯑꯃꯨꯛꯀ ꯃꯈꯜ ꯀꯌꯥ ꯊꯣꯛꯑꯦꯕ? ꯑꯅꯤ ꯊꯣꯛꯑꯦ, ꯏꯁꯇꯤꯐꯥꯝꯅꯤ, ꯏꯁꯇꯤꯐꯥꯝ, ꯑꯂꯤꯐ ꯂꯥꯝꯅꯦ, ꯏꯁꯇꯤꯐꯥꯃꯤꯌꯥ, ꯏꯁꯇꯤꯐꯥꯝꯅꯦ, ꯑꯗꯒꯤ ꯒꯥꯏꯔ ꯏꯁꯇꯤꯐꯥꯃꯤꯌꯥꯅꯦ꯫ ꯒꯥꯏꯔ ꯏꯁꯇꯤꯐꯥꯃꯤꯌꯥ꯫ ꯏꯁꯇꯤꯐꯥꯃꯤꯌꯥ ꯁꯤ ꯑꯣꯟꯊꯣꯛꯑꯁꯨ ꯌꯥꯔꯦꯀꯣ꯫ ꯑꯗꯨꯒ ꯑꯂꯤꯐ ꯂꯥꯝꯅꯦ, ꯏꯁꯇꯤꯐꯥꯃꯤꯒꯤ ꯂꯩꯔꯣꯏ, ꯒꯥꯏꯔ ꯏꯁꯇꯤꯐꯥꯃꯤꯒꯤ ꯃꯈꯜ ꯑꯅꯤ ꯊꯣꯛꯑꯅꯤ, ꯖꯥꯏꯗ, ꯒꯥꯏꯔ ꯖꯥꯏꯗ ꯑꯃ꯫ ꯁꯤ ꯑꯃꯨꯛꯀ ꯀꯔꯤ ꯑꯅꯤ ꯊꯣꯛꯑꯅꯤ? ꯀꯔꯤꯅ? ꯖꯥꯏꯗ꯫ ꯑꯗꯒꯤ ꯁꯤꯅ ꯀꯩꯅꯣ? ꯒꯥꯏꯔ ꯖꯥꯏꯗ꯫ ꯒꯥꯏꯔ ꯖꯥꯏꯗ꯫ ꯒꯥꯏꯔ ꯖꯥꯏꯗ ꯊꯣꯛꯑꯅꯤ꯫ ꯒꯥꯏꯔ ꯖꯥꯏꯗꯀꯤ ꯑꯃꯨꯛꯀ ꯀꯔꯤ ꯊꯣꯛꯑꯅꯤ? ꯃꯈꯜ ꯁꯤꯒꯤ ꯃꯉꯥ ꯊꯣꯛꯀꯅꯤ꯫ ꯑꯋꯜ ꯑꯍꯥꯟꯕꯗ ꯖꯤꯟꯁꯤ, ꯑꯅꯤꯁꯨꯕꯗ ꯏꯁꯇꯤꯒ꯭ꯔꯥꯀꯤ, ꯖꯤꯟꯁꯤ ꯏꯁꯇꯤꯒ꯭ꯔꯥꯀꯤ, ꯑꯍꯨꯝꯁꯨꯕꯗ ꯑꯍꯗꯦ ꯖꯤꯍꯅꯤ, ꯑꯍꯗꯦ ꯈꯥꯔꯤꯖꯤ, ꯑꯍꯗꯦ ꯈꯥꯔꯤꯖꯤ, ꯃꯔꯤꯁꯨꯕꯗ ꯑꯍꯗꯦ ꯖꯤꯍꯅꯤ, ꯑꯍꯗꯦ ꯖꯤꯍꯅꯤ, ꯑꯗꯨꯗꯨꯒ ꯃꯉꯥꯁꯨꯕꯗ ꯑꯍꯗꯦ ꯍꯨꯖꯨꯔꯤ, ꯑꯍꯗꯦ ꯍꯨꯖꯨꯔꯤ꯫ ꯁꯤ ꯃꯈꯜ ꯃꯉꯥꯁꯤ ꯂꯩꯒꯅꯦꯕꯀꯣ꯫ ꯑꯗꯨꯒꯤ ꯃꯇꯨꯡꯗ ꯖꯥꯏꯗꯥꯒꯤꯁꯦ, ꯖꯥꯏꯗꯥꯁꯤꯒꯤꯅꯦ ꯃꯈꯜ ꯑꯃꯨꯛꯀ ꯑꯅꯤ ꯊꯣꯛꯀꯅꯤ꯫ ꯀꯩꯅꯣ? ꯂꯥꯖꯤꯃꯤ, ꯂꯥꯖꯤꯃꯤ, ꯑꯅꯤꯁꯨꯕꯗꯅ ꯒꯥꯏꯔ ꯂꯥꯖꯤꯃꯤ꯫ ꯁꯤ ꯈꯪꯕ ꯁꯈ꯭ꯇ ꯖꯔꯨꯔꯤ, ꯌꯥꯝꯅ ꯃꯊꯧ ꯇꯥꯏ꯫ ꯁꯤ ꯈꯪꯕꯁꯤ ꯀꯔꯤ ꯇꯧꯋꯦ? ꯌꯥꯝꯅ ꯃꯊꯧ ꯇꯥꯏꯌꯦꯕ꯫ ꯑꯗꯣ ꯑꯂꯤꯐ ꯂꯥꯝꯒꯤ ꯃꯈꯜ ꯀꯌꯥ ꯊꯣꯛꯑꯅꯤ? ꯑꯅꯤ ꯊꯣꯛꯑꯅꯤ꯫ ꯏꯁꯃꯤ ꯍꯥꯏꯕ ꯑꯃ, ꯍꯔꯐꯤ ꯍꯥꯏꯕ ꯑꯃ꯫ ꯍꯥꯏꯕꯗꯤ ꯑꯂꯤꯐ ꯂꯥꯝꯁꯦ ꯗꯥꯈꯤꯜ ꯑꯣꯏꯔ ꯃꯇꯨꯡꯗꯅꯦ, ꯀꯔꯤ ꯑꯣꯏꯒꯅꯤ ꯍꯥꯏ ꯀꯥꯟꯗ ꯏꯁꯤꯝ ꯑꯣꯟꯈꯤꯅꯦꯕ꯫ ꯒ꯭ꯌꯥꯟ ꯇꯥꯕ꯭ꯔꯥ? ꯏꯁꯃꯦ ꯐꯥꯏꯜ, ꯏꯁꯃꯦ ꯃꯐꯨꯜ, ꯏꯁꯃꯦ ꯖꯔꯐꯇ ꯀꯔꯤꯒꯨꯝꯕ ꯑꯂꯤꯐ ꯂꯥꯝ ꯗꯥꯈꯤꯜ ꯑꯣꯏꯕ ꯇꯥꯔꯒꯗꯤ ꯀꯔꯤ ꯑꯣꯏꯈ꯭ꯔꯅꯤ? ꯏꯁꯤꯝ ꯑꯣꯟꯈ꯭ꯔꯅꯤ꯫ ꯖꯨꯝꯂꯥ ꯏꯁꯃꯤꯌꯥꯗ ꯂꯥꯛꯏꯕ ꯑꯂꯤꯐ ꯂꯥꯝꯗꯣ, ꯑꯗꯒꯤ ꯐꯦꯂꯤ ꯃꯨꯖꯥꯔꯦꯗ ꯀꯔꯤꯒꯨꯝꯕ ꯑꯂꯤꯐ ꯂꯥꯝ ꯆꯪꯉꯛꯑꯦ, ꯑꯗꯨ ꯑꯣꯏꯇꯥꯔꯒꯗꯤ ꯀꯔꯤ ꯑꯣꯟꯈ꯭ꯔꯅꯤ? ꯏꯁꯤꯝ ꯑꯣꯟꯈ꯭ꯔꯅꯦꯕ꯫ ꯍꯔꯐꯤ, ꯍꯔꯐ ꯑꯣꯏꯅ ꯂꯥꯛꯄꯗꯣ, ꯁꯤꯒꯤ ꯑꯂꯤꯐ ꯂꯥꯝꯁꯤ ꯏꯁꯃꯤꯗ ꯏꯁꯤꯝ ꯑꯣꯏꯅ ꯑꯣꯏꯈ꯭ꯔꯦꯀꯣ꯫ ꯏꯁꯤꯝ ꯑꯣꯜꯍꯟꯕꯒꯤ ꯁꯤ ꯑꯂꯤꯐ ꯂꯥꯝꯗꯣ ꯍꯔꯐ ꯑꯣꯏꯅ ꯑꯗꯨꯝ ꯂꯩꯕ꯫ ꯑꯂꯤꯐ ꯂꯥꯝꯗꯨ ꯏꯁꯤꯝ ꯑꯣꯏꯔꯛꯇ, ꯏꯁꯤꯝꯒꯤ ꯑꯂꯥꯃꯠꯇ ꯑꯂꯤꯐ ꯂꯥꯝ ꯂꯥꯛꯄ꯭ꯔꯣ ꯂꯥꯛꯇꯕ꯭ꯔꯥ ꯍꯥꯏꯔꯣ, ꯑꯗꯨ ꯍꯥꯟꯅ ꯈꯪꯉꯨ꯫ ꯂꯥꯛꯑꯦ, ꯅꯣꯏꯗꯨ ꯒ꯭ꯌꯥꯟ ꯇꯥꯗꯕ ꯃꯥꯜꯂꯦꯕ꯫ ꯏꯁꯤꯝꯒꯤ ꯑꯂꯥꯃꯠꯇ ꯑꯂꯤꯐ ꯂꯥꯝ ꯂꯥꯛꯄ꯭ꯔꯥ ꯂꯥꯛꯇꯕ꯭ꯔꯥ? ꯑꯂꯤꯐ ꯂꯥꯝꯗꯨ ꯗꯥꯈꯤꯜ ꯑꯣꯏꯕ ꯇꯥꯕ ꯇꯥꯔꯒꯗꯤ ꯏꯁꯤꯝꯅꯦ ꯍꯥꯏꯕ꯭ꯔꯥ ꯍꯥꯏꯗꯕ꯭ꯔꯥ? ꯍꯣ, ꯑꯗꯨ ꯍꯥꯏꯅꯉꯥꯏꯅꯤ ꯁꯤꯒꯤ ꯃꯉꯥꯁꯦ꯫ ꯁꯤꯒꯤ ꯃꯐꯝ ꯃꯉꯥꯁꯤꯗ ꯗꯥꯈꯤꯜ ꯆꯪꯈꯤꯕꯒ ꯀꯔꯤ ꯑꯣꯏꯈ꯭ꯔꯅꯤ? ꯑꯂꯤꯐ ꯂꯥꯝꯗꯨ ꯆꯪꯈꯤꯕ ꯑꯗꯨꯁꯨ ꯏꯁꯤꯝ ꯑꯣꯏꯈ꯭ꯔꯒꯅꯦꯕ꯫ ꯒ꯭ꯌꯥꯟ ꯇꯥꯔꯕ꯭ꯔꯥ? ꯑꯗꯒꯤ ꯍꯔꯐꯤ ꯍꯥꯏꯕꯅ ꯍꯔꯐ ꯑꯣꯏꯅ ꯂꯥꯛꯀꯅꯦꯕ꯫ ꯏꯁꯤꯝꯗꯨ ꯑꯂꯤꯐ ꯂꯥꯝ ꯆꯪꯉꯛꯄꯗꯣ, ꯑꯗꯨꯗꯨꯒ ꯏꯁꯤꯝꯒꯤ ꯑꯂꯥꯃꯠꯇ ꯑꯂꯤꯐ ꯂꯥꯝ ꯆꯪꯉ ꯏꯁꯤꯝ ꯑꯣꯏꯕꯗꯣ, ꯑꯂꯤꯐ ꯂꯥꯝꯁꯤ ꯑꯗꯨꯃꯥꯏꯅ ꯏꯁꯤꯝꯃꯤ ꯑꯣꯏꯕ ꯑꯃ, ꯗꯥꯏꯔꯦꯛ ꯑꯂꯤꯐ ꯂꯥꯝꯗꯣ ꯏꯁꯤꯝ ꯑꯣꯏꯕ ꯑꯃ, ꯒ꯭ꯌꯥꯟ ꯇꯥꯔꯕ꯭ꯔꯥ? ꯅꯠꯇ꯭ꯔꯒ ꯏꯁꯤꯝꯗꯣ ꯍꯔꯐ ꯑꯣꯏꯅ ꯂꯩꯕ ꯑꯃ, ꯑꯂꯤꯐ ꯂꯥꯝꯗꯣ, ꯑꯂꯤꯐ ꯂꯥꯝꯗꯣ ꯀꯔꯤ ꯑꯣꯏꯅ ꯂꯩꯕ ꯑꯃ? ꯍꯔꯐ ꯑꯣꯏꯅ ꯂꯩꯕ ꯑꯃ꯫ ꯃꯇꯝ ꯑꯗꯨꯗꯅꯦ, ꯑꯂꯤꯐ ꯂꯥꯝꯗꯨ ꯏꯁꯇꯤꯐꯥꯃꯤꯌꯥ ꯑꯣꯏꯒꯅꯤ, ꯒꯩꯔ ꯏꯁꯇꯤꯐꯥꯃꯤꯌꯥ꯫ ꯏꯁꯇꯤꯐꯥꯃꯤꯌꯥꯗꯤ ꯋꯥꯍꯪ ꯑꯣꯏꯅꯒꯦ꯫ ꯁꯝꯅ ꯍꯥꯏꯔꯀꯥꯟꯗ, ꯍꯜ ꯑꯟꯇ ꯕꯤꯟꯇꯨꯟ, ꯀ꯭ꯌꯥ ꯇꯨ ꯂꯔꯀꯤ ꯍꯦ, ꯍꯜ ꯑꯟꯇ ꯀꯩꯅꯣ ꯁꯨꯃꯩꯌꯥ ꯍꯥꯏꯔꯣꯅꯦ, ꯀ꯭ꯌꯥ ꯇꯨ ꯁꯨꯃꯩꯌꯥ ꯍꯦꯅ ꯍꯥꯏꯕ ꯇꯥꯕ ꯇꯥꯔꯒꯗꯤ ꯀꯔꯤꯅꯣ? ꯑꯗꯨꯗꯤ ꯍꯜꯗꯨ ꯏꯁꯇꯤꯐꯥꯝ ꯍꯪꯉꯤꯝ ꯅꯠꯇ꯭ꯔꯥ? ꯑꯗꯨꯃꯥꯏꯅ ꯑꯂꯤꯐ ꯂꯥꯝ, ꯑꯗꯨꯒꯨꯝꯕ ꯑꯂꯤꯐ ꯂꯥꯝ ꯍꯪꯅꯉꯥꯏꯒꯤ ꯁꯤꯖꯤꯟꯅꯕ ꯑꯂꯤꯐ ꯂꯥꯝ꯫ ꯑꯂꯤꯐ ꯂꯥꯝꯁꯤ ꯀꯣꯏꯁꯟ ꯍꯪꯅꯉꯥꯏꯒꯤ ꯁꯤꯖꯤꯟꯅꯕꯁꯨ ꯂꯥꯛꯄ ꯌꯥꯎꯏ꯫ ꯈꯪꯉꯕ ꯉꯁꯤ? ꯈꯪꯉꯦ꯫ ꯑꯗꯨ ꯑꯣꯏꯇꯥꯔꯒꯗꯤ ꯍꯪꯅꯉꯥꯏ ꯁꯤꯖꯤꯟꯅꯕ ꯑꯃ ꯍꯔꯐ ꯑꯣꯏꯅ ꯂꯥꯛꯑꯒ ꯍꯜꯒꯨꯝꯕ, ꯃꯥꯒꯨꯝꯕ, ꯐꯤꯒꯨꯝꯕꯁꯤꯁꯨ ꯍꯔꯐ ꯅꯠꯇ꯭ꯔꯣ? ꯍꯔꯐꯇꯣ ꯍꯪꯅꯉꯥꯏ ꯁꯤꯖꯤꯟꯅꯗ꯭ꯔꯣ? ꯑꯗꯨꯃꯥꯏꯅ ꯑꯂꯤꯐ ꯂꯥꯝꯁꯦ ꯍꯔꯐꯀꯨꯝꯅ ꯂꯥꯛꯑꯒ ꯍꯪꯅꯉꯥꯏ ꯁꯤꯖꯤꯟꯅꯕ ꯑꯃ, ꯅꯠꯇ꯭ꯔꯒꯅ ꯀꯩꯅꯣ ꯍꯪꯅꯉꯥꯏꯒꯤ ꯁꯤꯖꯤꯟꯅꯗꯕ ꯑꯃ, ꯆꯨꯝꯅ ꯂꯥꯛꯄ ꯑꯃ꯫ ꯑꯗꯨ ꯆꯨꯝꯅ ꯂꯥꯛꯄꯗꯨꯅꯅꯦ ꯖꯥꯏꯗ ꯑꯣꯏꯔꯒ ꯂꯥꯛꯄ ꯑꯃ꯫ ꯖꯥꯏꯗ ꯑꯣꯏꯔꯒ ꯂꯥꯛꯄ ꯍꯥꯏꯗꯤ ꯀꯔꯤꯅꯣ? ꯍꯦꯟꯅ ꯂꯥꯛꯄ, ꯑꯍꯦꯟꯕ ꯑꯣꯏꯅ ꯂꯥꯛꯄ꯫ ꯒꯥꯏꯔ ꯖꯥꯏꯗ ꯍꯥꯏꯔꯒꯅ ꯍꯦꯟꯕ ꯁꯨꯡꯌꯥ ꯌꯥꯔꯣꯏꯕ꯫ ꯑꯂꯤꯐ ꯂꯥꯝꯗꯨꯒꯤ ꯃꯔꯝ ꯑꯃꯗꯤ ꯁꯨꯡꯁꯣꯏ ꯁꯣꯏꯗꯕꯤ ꯂꯥꯛꯄ ꯂꯩꯔꯝꯒꯅꯦꯕ꯫ ꯒ꯭ꯌꯥꯟ ꯇꯥꯔꯕ꯭ꯔꯣ? ꯑꯂꯤꯐ ꯂꯥꯝꯗꯨꯒꯤ ꯖꯥꯏꯠ ꯑꯣꯏꯅ ꯂꯥꯛꯈꯤꯕ ꯇꯥꯔꯒꯗꯤ ꯑꯂꯤꯐ ꯂꯥꯝꯒꯤ ꯑꯥꯔꯊ ꯀꯔꯤꯝ ꯂꯩꯔꯣꯏ, ꯀꯔꯤꯝ ꯃꯔꯝ ꯂꯩꯔꯣꯏ, ꯑꯗꯨꯝ ꯍꯦꯜꯂꯒ ꯂꯩꯖꯔꯅꯤ꯫ ꯑꯗꯨꯗꯨꯒ ꯒꯥꯏꯔ ꯖꯥꯏꯠ ꯑꯣꯏꯕ ꯇꯥꯕ ꯇꯥꯔꯒꯗꯤ ꯍꯦꯟꯕ ꯌꯥꯔꯣꯏ꯫ ꯑꯂꯤꯐ ꯂꯥꯝꯁꯦ ꯖꯥꯏꯠꯅꯤ, ꯑꯍꯦꯟꯕꯅꯤ ꯍꯥꯏꯔꯒ ꯅꯪ ꯂꯥꯏꯅ ꯂꯩꯊꯣꯛꯄ ꯌꯥꯔꯣꯏꯕ꯫ ꯑꯗꯨꯒꯤ ꯃꯔꯝ ꯑꯃ ꯂꯩꯔꯝꯃꯅꯦꯕ꯫ ꯑꯗꯨ ꯃꯔꯝ ꯂꯩꯕꯗꯨ ꯖꯤꯟꯁ, ꯁꯝꯅ ꯍꯥꯏꯔꯒ ꯑꯔ-ꯔꯖꯨꯜ ꯍꯥꯏꯕ ꯀꯥꯟꯗ ꯅꯨꯄꯥꯒꯤ ꯖꯤꯟꯁ, ꯑꯜ-ꯃꯔꯑꯇꯨ ꯍꯥꯏꯔꯒꯅ ꯅꯨꯄꯤꯒꯤ ꯖꯤꯟꯁ, ꯑꯜ-ꯕꯤꯟꯇꯨ ꯂꯔꯀꯤ ꯀꯥ ꯖꯤꯟꯁ, ꯑꯜ-ꯋꯥꯂꯗꯨ ꯂꯔꯀꯥ ꯀꯥ ꯖꯤꯟꯁ꯫ ꯁꯨꯃꯥꯏꯅ ꯖꯤꯟꯁ ꯇꯥꯛꯅꯉꯥꯏꯒꯤ ꯑꯥꯔꯊꯗꯨꯗ ꯑꯂꯤꯐ ꯂꯥꯝꯗꯨꯗ ꯀꯔꯤꯒꯤ ꯑꯥꯔꯊ ꯆꯦꯟꯕ? ꯖꯤꯟꯁꯀꯤ ꯑꯥꯔꯊ ꯆꯦꯟꯕ꯫ ꯑꯗꯒꯤ ꯏꯁꯇꯤꯒ꯭ꯔꯥꯛ ꯍꯥꯏꯕꯗꯣ ꯒꯔꯀꯨꯟ, ꯏꯁꯇꯤꯒ꯭ꯔꯥꯛ ꯍꯥꯏꯗꯤ ꯀꯩꯅꯣ? ꯒꯔꯀꯨꯟꯗꯒꯤ ꯒꯔꯀꯨꯟ ꯃꯥꯠꯇ꯫ ꯔꯥꯏꯠ? ꯏꯁꯇꯤꯒ꯭ꯔꯥꯛꯁꯤ ꯒꯔꯀꯨꯟ, ꯖꯤꯟꯁ, ꯖꯤꯟꯁꯤꯁꯤꯅꯅꯦ ꯖꯤꯟꯁꯨꯟ ꯃꯥꯗꯥꯅꯦꯕ꯫ ꯖꯤꯟꯁꯨꯟ ꯃꯥꯗꯥ꯫ ꯏꯁꯇꯤꯒ꯭ꯔꯥꯛꯁꯤꯅ ꯀꯔꯤ ꯃꯥꯗꯥꯅꯣ? ꯒꯔꯀꯨꯟ ꯃꯥꯗꯥꯅꯦꯕ꯫ ꯒꯔꯀꯨꯟ ꯃꯥꯗꯥꯅꯦꯕ꯫ ꯒꯔꯀꯨꯟ ꯃꯥꯏꯅ ꯗꯨꯕꯣꯅ꯫ ꯒꯔꯀꯨꯟꯒꯤ ꯑꯥꯔꯊ ꯀꯩꯅꯣ? ꯗꯨꯕꯣꯅ꯫ ꯗꯨꯕꯣꯅꯗꯤ ꯀꯩꯅꯣ? ꯂꯨꯞꯁꯜꯍꯟꯕ꯫ ꯁꯝꯅ ꯍꯥꯏꯔꯀꯥꯟꯗ ꯇꯨꯔꯦꯟꯒꯤ ꯃꯅꯨꯡꯗ, ꯏꯁꯤꯡ ꯃꯅꯨꯡꯗ ꯅꯪ ꯀꯂꯝꯁꯤ ꯊꯥꯊꯔꯦ, ꯑꯗꯨꯗꯤ ꯏꯁꯤꯡꯁꯤꯗ ꯀꯂꯝꯁꯤ ꯂꯨꯞꯈꯤꯕ꯭ꯔꯥ ꯂꯨꯞꯇꯕ꯭ꯔꯥ? ꯑꯗꯨꯃꯥꯏꯅ ꯂꯨꯞꯁꯜꯍꯟꯕꯗꯨꯕꯨ ꯀꯔꯤ ꯀꯧꯏ? ꯒꯔꯛ, ꯂꯨꯞꯄ꯫ ꯑꯗꯨꯗꯨꯅ ꯂꯨꯞꯁꯟꯕ ꯏꯁꯇꯤꯒ꯭ꯔꯥꯛ ꯂꯨꯞꯁꯜꯍꯟꯅꯉꯥꯏꯒꯤꯗꯃꯛꯇ ꯇꯂꯕ ꯀꯔꯦ꯫ ꯏꯁꯇꯤꯐꯥꯜꯗꯗꯤ, ꯕꯥꯕ ꯏꯁꯇꯤꯐꯥꯜꯗꯗꯤ ꯃꯗꯠ ꯇꯂꯕ ꯀꯔꯅ, ꯇꯂꯕ ꯇꯧꯕ ꯑꯃ, ꯑꯄꯥꯝꯕ ꯑꯃ ꯄꯣꯛꯄ꯭ꯔꯣ ꯄꯣꯛꯇꯕ꯭ꯔꯣ? ꯑꯗꯩꯗꯤ ꯒꯔꯀꯨꯟꯗꯒꯤ ꯏꯁꯇꯤꯒ꯭ꯔꯥꯛ ꯑꯅ ꯄꯨꯔꯛꯈꯤꯕ ꯇꯥꯕ ꯇꯥꯔꯒꯗꯤ, ꯑꯂꯤꯐ ꯂꯥꯝꯗꯨꯒꯤ ꯖꯔꯤꯌꯥꯗꯒꯤ ꯄꯣꯠ ꯑꯃ ꯄꯨꯔꯥꯒꯤ ꯄꯨꯔꯥ ꯀꯔꯤ ꯇꯧꯕ, ꯂꯨꯞꯆꯜꯍꯟꯅꯤꯡꯕ ꯃꯨꯔꯥꯠ ꯂꯧꯒꯅꯦꯕ꯫ ꯅꯠꯇ꯭ꯔꯒꯅ ꯑꯍꯗ ꯈꯥꯔꯤꯖꯤ, ꯈꯥꯔꯤꯖ ꯖꯦꯍꯟꯒꯤ ꯃꯄꯥꯟꯗ ꯂꯩꯕ ꯄꯣꯠꯇ ꯃꯨꯇꯥꯌꯟ ꯇꯧꯅꯉꯥꯏꯒꯤꯗꯃꯛꯇ ꯑꯣꯏꯕ ꯑꯃ, ꯌꯥꯗꯣ ꯑꯍꯗ ꯖꯦꯍꯅꯤ, ꯖꯦꯍꯟꯒꯤ ꯃꯅꯨꯡꯗ ꯂꯩꯕ ꯃꯨꯇꯥꯌꯟ ꯇꯧꯕꯗꯃꯛꯇ꯫ ꯁꯝꯅ ꯍꯥꯏꯔꯀꯥꯟꯗ, ꯅꯈꯣꯏꯒꯤ ꯃꯗꯔꯁꯥꯒꯤ ꯃꯅꯨꯡꯁꯤꯗ ꯉꯔꯥꯡ, ꯁꯝꯅ ꯍꯥꯏꯔꯀꯥꯟꯗ, ꯊꯕꯛ ꯑꯃ ꯇꯧꯔꯝꯃꯤ꯫ ꯇꯤꯄꯥꯏꯁꯦ ꯑꯁꯤꯗ ꯊꯨꯗꯦꯛꯑꯒ ꯊꯝꯃꯝꯃꯦ꯫ ꯊꯨꯗꯦꯛꯑ ꯊꯝꯃꯝꯃꯦ ꯁꯤ ꯈꯪꯉꯕ? ꯊꯨꯗꯦꯛꯑ ꯊꯝꯃꯝꯃꯦ ꯁꯤ ꯈꯪꯉꯕ? ꯀꯅꯥꯅ ꯊꯨꯗꯦꯛꯏꯃꯣ ꯁꯤꯗꯤ ꯖꯦꯍꯟꯁꯤꯗꯒꯤ, ꯖꯦꯍꯟ ꯊꯨꯗꯦꯛꯑ ꯊꯝꯃꯝꯕꯁꯤ ꯈꯪꯉꯦ꯫ ꯀꯅꯥꯅ ꯊꯨꯗꯦꯛꯑꯝꯃꯒꯦ ꯍꯥꯏꯕꯁꯤꯗꯤ ꯃꯨꯇꯥꯌꯟ ꯇꯧꯔꯕ ꯇꯜꯕꯥ ꯈꯪꯕ꯭ꯔꯥ? ꯈꯪꯗꯦꯕ꯫ ꯊꯨꯗꯦꯛꯑꯝꯕ ꯃꯤ ꯑꯃꯗꯤ ꯂꯩꯔꯕ꯭ꯔꯥ? ꯂꯩꯔꯦ꯫ ꯑꯗꯨꯒꯤꯗꯨꯒꯤ ꯖꯦꯍꯟꯗꯒꯤ ꯕꯥꯍꯤꯔ ꯑꯣꯏꯔꯕ ꯑꯣꯏꯗ꯭ꯔꯤꯕ꯭ꯔꯥ? ꯑꯣꯏꯔꯦ꯫ ꯑꯗꯨꯗꯨꯅ ꯑꯍꯗꯦ ꯈꯥꯔꯤꯖꯤ ꯍꯥꯏꯒꯅꯤ꯫ ꯖꯦꯍꯟꯗꯒꯤ ꯕꯥꯍꯤꯔ ꯑꯣꯏꯕꯗꯣ꯫ ꯖꯦꯍꯟꯗꯒꯤ ꯕꯥꯍꯤꯔ ꯑꯣꯏꯕ ꯀꯣ꯫ ꯑꯍꯗꯦ ꯖꯦꯍꯅꯤ ꯍꯥꯏꯔꯒꯅꯀꯣ, ꯑꯍꯗꯦ ꯖꯦꯍꯟ ꯍꯥꯏꯔꯒꯅ ꯖꯦꯍꯟꯒꯤ ꯑꯟꯗꯔꯗ ꯑꯣꯏꯕ꯫ ꯑꯟꯗꯔ, ꯖꯦꯍꯟꯒꯤ ꯑꯟꯗꯔꯗ ꯑꯣꯏꯕ꯫ ꯍꯥꯏꯕꯗꯤ ꯀꯔꯤꯅꯣ? ꯁꯝꯅ ꯍꯥꯏꯔꯀꯥꯟꯗ, ꯑꯦꯁꯦꯝꯕ꯭ꯂꯤ ꯇꯧꯕ ꯀꯥꯟꯗ ꯀꯅꯥꯒꯨꯝꯕꯅ ꯍꯥꯏꯔꯦꯅꯦꯀꯣ, ꯑꯦꯁꯦꯝꯕ꯭ꯂꯤ ꯇꯧꯕ ꯀꯥꯟꯗ ꯍꯥꯏꯔꯦ, "ꯉꯔꯥꯡ ꯁꯨꯃꯥꯏꯅ ꯅꯣꯏ ꯂꯝꯕꯤꯗ ꯆꯠꯄ ꯀꯥꯟꯗ ꯑꯩꯅ ꯎꯔꯝꯃꯤ ꯃꯤ ꯑꯃ ꯀꯣ, ꯃꯦꯀꯞ ꯎꯞꯇꯕꯤꯗ ꯆꯠꯍꯧꯏ, ꯑꯩꯅ ꯃꯤ ꯑꯃ ꯎꯔꯝꯃꯤ, ꯑꯗꯨꯒꯤ ꯊꯕꯛꯇꯣ ꯑꯗꯨꯃꯥꯏꯅ ꯇꯧꯒꯅꯨ"꯫ ꯑꯗꯨ ꯑꯣꯏꯇꯥꯔꯒꯗꯤ ꯅꯣꯏꯅ ꯈꯪꯗꯕ ꯇꯥꯕ ꯇꯥꯔꯒꯁꯨ ꯑꯩꯒꯤ ꯖꯦꯍꯟꯗꯗꯤ ꯂꯩꯔꯕ? ꯃꯤꯗꯨ ꯖꯦꯍꯟꯗꯨ ꯃꯨꯇꯥꯌꯟ ꯇꯧꯔꯕ ꯇꯧꯗ꯭ꯔꯤꯕ ꯍꯥꯏꯔꯣ? ꯇꯧꯔꯦꯀꯣ? ꯑꯗꯨꯃꯥꯏꯅ ꯖꯦꯍꯟꯗ ꯃꯨꯇꯥꯌꯟ ꯇꯧꯔꯒ ꯋꯥ ꯍꯥꯏꯒꯗ꯭ꯔꯣ? ꯑꯂꯤꯐ ꯂꯥꯝꯗꯨꯅ ꯃꯨꯇꯥꯌꯟ ꯇꯧꯗ꯭ꯔꯤꯕ ꯖꯦꯍꯟ ꯃꯅꯨꯡꯗ꯫ ꯑꯍꯗꯦ ꯍꯨꯖꯨꯔꯤ ꯍꯥꯏꯔꯒꯅ ꯀꯔꯤꯅꯣ? ꯑꯍꯗꯦ ꯍꯨꯖꯨꯔꯤ ꯍꯥꯏꯔꯒꯅ, ꯍꯥ? ꯍꯥꯖꯤꯔ ꯑꯣꯏꯕ ꯂꯩꯕ, ꯍꯥꯖꯤꯔ ꯃꯥꯡꯗ ꯂꯩꯕ ꯄꯣꯠꯁꯦ ꯁꯤꯗ ꯀꯔꯤ ꯇꯧꯕ? ꯃꯨꯇꯥꯌꯟ ꯇꯧꯕ ꯑꯃ꯫ ꯌꯥꯔꯦꯀꯣ? ꯑꯗꯨꯒ ꯖꯥꯏꯗꯥꯁꯤꯅ ꯂꯥꯖꯃꯤ ꯑꯣꯏꯒꯅꯤ, ꯅꯠꯇ꯭ꯔꯒꯅ ꯂꯥꯖꯃꯤ ꯀꯃꯥꯟꯅꯣ ꯁꯤꯁꯦ? ꯂꯥꯖꯃꯤꯅꯤꯀꯣ? ꯂꯥꯖꯃꯤ ꯑꯣꯏꯕ ꯑꯃ, ꯍꯥꯏꯕꯗꯤ ꯖꯥꯏꯗ ꯑꯣꯏꯗꯕ ꯁꯨꯛꯌꯥ ꯌꯥꯗꯕ, ꯑꯂꯤꯐ ꯂꯥꯝꯗꯣ ꯍꯥꯞꯇꯕ ꯁꯨꯛꯌꯥ ꯌꯥꯗꯕ꯫ ꯅꯠꯇ꯭ꯔꯒ ꯒꯩꯔ ꯂꯥꯖꯃꯤ ꯑꯣꯏꯔꯒꯅ ꯍꯥꯞꯄꯁꯨ ꯌꯥꯕ, ꯍꯥꯞꯇ꯭ꯔꯁꯨ ꯌꯥꯕ꯫ ꯑꯗꯨ ꯑꯣꯏꯇꯥꯔꯗꯤ ꯇꯃꯥꯝ ꯇꯥꯔꯤꯐꯇ ꯀꯔꯝꯕ ꯆꯜꯂꯦ? ꯁꯤꯗꯤ ꯏꯁꯇꯤꯒ꯭ꯔꯥꯀꯤꯁꯤ ꯂꯧꯔꯦ꯫ ꯏꯁꯇꯤꯒ꯭ꯔꯥꯀꯤꯒꯤ ꯑꯔꯊ ꯇꯃꯥꯝꯅꯦ꯫ ꯇꯥꯁꯨ ꯍꯥꯞꯄꯤꯁꯤꯗꯤ꯫ ꯑꯥꯏꯟꯒꯨꯝꯅ ꯈꯣꯠꯂꯁꯨ ꯇꯥ ꯍꯥꯞꯄꯤꯁꯤꯗꯤ꯫ ꯑꯗꯨꯗꯤ ꯇꯃꯥꯝꯒꯤ ꯑꯔꯊ ꯊꯣꯛꯀꯅꯦꯕꯀꯣ꯫ ꯑꯗꯨꯒꯤ ꯇꯃꯥꯝꯗꯨꯅꯦꯕ ꯑꯥꯗ ꯍꯜꯂꯤꯁꯦ, ꯇꯃꯥꯝ ꯇꯥꯔꯤꯐ꯫ ꯑꯂꯤꯐ ꯂꯥꯝ ꯖꯤꯟꯁꯀꯤꯗ ꯖꯣꯒꯤ ꯍꯥꯞꯆꯜꯂꯣ꯫ ꯅꯪ ꯃꯄꯥ ꯃꯄꯥꯗꯨꯒꯤ ꯆꯥꯅ ꯆꯥꯅꯕꯗꯨ ꯂꯥꯛꯑꯅꯦꯕꯀꯣ꯫ ꯖꯣꯒꯨꯝꯕ ꯀꯩꯒꯨꯝꯕ ꯖꯣ ꯆꯥꯅ ꯆꯥꯅꯕꯁꯨ ꯂꯥꯛꯑꯒ ꯍꯥꯞꯄꯅꯦꯕ ꯑꯂꯤꯐꯇ꯫ ꯑꯗꯨ ꯈꯪꯗꯤ ꯈꯪꯅꯅꯦꯕ ꯃꯐꯝ ꯃꯐꯝꯗꯨꯒꯤ ꯃꯇꯨꯡ ꯏꯟꯅ꯫ ꯑꯗꯣ ꯏꯁꯇꯦꯒ꯭ꯔꯥꯛꯀꯤꯗꯒꯤ ꯀꯔꯤ ꯑꯥꯔꯊ ꯍꯜꯂꯦꯕ? ꯇꯃꯥꯝ꯫ ꯑꯗꯣ ꯇꯃꯥꯝꯒꯤꯅꯦ꯫ ꯑꯗꯨ ꯑꯣꯏꯔꯗꯤ ꯇꯃꯥꯝ ꯇꯥꯔꯤꯐ꯫ ꯑꯗꯨ ꯑꯣꯏꯔꯗꯤ ꯇꯃꯥꯝ ꯇꯥꯔꯤꯐ ꯍꯥꯏꯅ ꯀꯔꯤꯒꯤꯅꯣ ꯍꯜꯂꯤꯁꯤ? ꯑꯇꯣꯞꯄ ꯍꯥꯞꯄ ꯌꯥꯗ꯭ꯔꯤꯁꯤ ꯀꯔꯤꯒꯤꯅꯣ ꯍꯥꯏ ꯀꯥꯟꯗ, ꯏꯟꯁꯥꯟ ꯃꯤꯑꯣꯏꯕ ꯑꯩꯈꯣꯏꯅ ꯑꯜꯍꯝꯗꯨꯂꯤꯜꯂꯥꯍ ꯆꯥꯒꯦꯔꯥ ꯊꯛꯀꯦꯔꯥ ꯑꯜꯍꯝꯗꯨꯂꯤꯜꯂꯥꯍ ꯍꯥꯏꯕ ꯍꯥꯏꯗꯕ꯭ꯔꯥ? "ꯑꯁ, ꯄꯥꯔꯇꯤ ꯅꯥꯕ ꯅꯪꯅ ꯄꯤꯖꯔꯛꯏꯁꯦ ꯍꯥꯎꯏꯍꯦ, ꯑꯜꯍꯝꯗꯨꯂꯤꯜꯂꯥꯍ" ꯀꯥꯏꯅ ꯍꯥꯏꯔꯦ꯫ ꯃꯇꯨꯡꯁꯨ ꯕꯥꯔ ꯕꯥꯔ ꯄꯤꯖꯕ ꯉꯝꯕꯒꯤ ꯄꯥꯡꯒꯜ ꯊꯧꯅꯥ ꯍꯥꯞꯄꯤꯁꯅꯨ ꯀꯥꯏꯅ ꯍꯥꯏꯔꯣꯕꯀꯣ꯫ ꯑꯗꯨ ꯑꯣꯏꯇꯥꯔꯒꯗꯤ ꯅꯪꯅ ꯅꯪꯒꯤ ꯊꯃꯣꯏꯗꯨꯗ ꯊꯃꯣꯏ ꯁꯦꯡꯅ, "ꯌꯥ ꯑꯜꯂꯥꯍ, ꯅꯪꯅ ꯃꯥꯒꯤ ꯖꯔꯤꯌꯥꯗꯒꯤ ꯄꯤꯖꯔꯛꯏꯁꯦ, ꯑꯜꯍꯝꯗꯨꯂꯤꯜꯂꯥꯍ, ꯅꯍꯥꯛꯄꯨ ꯑꯩꯅ ꯌꯥꯝꯅ ꯊꯥꯒꯠꯆꯔꯤꯅ" ꯑꯗꯨꯒꯤ ꯊꯃꯣꯏ ꯁꯦꯡꯕꯗꯨ, ꯊꯃꯣꯏꯗꯨꯗ ꯅꯤꯌꯠ ꯁꯦꯡꯕ꯭ꯔꯥ, ꯑꯗꯨꯒꯤ ꯁꯦꯡꯗꯕ꯭ꯔꯥ? ꯀꯔꯝꯍꯥꯏꯅ ꯁꯦꯡꯒꯗ꯭ꯔꯣꯕ? ꯅꯣꯛꯈꯤ ꯅꯣꯛꯈꯤꯗꯁꯨ ꯃꯌꯥꯝ ꯍꯥꯏꯕ ꯌꯥꯎꯔꯤꯗꯨꯗꯤ꯫ ꯌꯥꯎꯕ꯭ꯔꯥ ꯌꯥꯎꯗꯕ꯭ꯔꯥ? ꯋꯥꯔꯕ ꯇꯥꯟꯖꯥꯗ, ꯆꯥꯛꯁꯤꯅ ꯂꯥꯝꯃꯕ ꯇꯥꯟꯖꯥ, ꯌꯨꯝꯁꯤꯁꯨ ꯀꯔꯤꯝꯇ ꯆꯥꯅꯉꯥꯏ ꯂꯩꯇ꯭ꯔꯕ, ꯑꯗꯨꯒꯤ ꯃꯇꯨꯡꯗꯅꯦ ꯀꯩꯅꯣꯝꯃ ꯆꯥꯅꯉꯥꯏꯒ ꯐꯪꯕ ꯀꯥꯟꯗꯗꯤ ꯑꯜꯍꯝꯗꯨꯂꯤꯜꯂꯥꯍ ꯅ ꯋꯥꯔꯕ ꯇꯥꯟꯖꯥꯗꯨꯗ ꯍꯥꯏꯕꯗꯨ ꯊꯃꯣꯏ ꯁꯦꯡꯅ ꯀꯪ ꯊꯣꯛꯂꯛꯀꯅꯦꯕ꯫ ꯑꯗꯨꯒ ꯄꯤꯖꯔꯁꯨ ꯌꯥꯕ, ꯄꯤꯖꯗ꯭ꯔꯁꯨ ꯌꯥꯕ, ꯆꯥꯔꯁꯨ ꯌꯥꯕ, ꯆꯥꯗ꯭ꯔꯁꯨ ꯌꯥꯕꯗꯨꯗꯤ ꯑꯜꯍꯝꯗꯨꯂꯤꯜꯂꯥꯍ, ꯌꯥꯝ ꯍꯥꯎꯈ꯭ꯔꯦ, ꯍꯥꯎꯈ꯭ꯔꯦ ꯚꯥꯏ꯫ ꯃꯇꯨꯡꯗꯣ, ꯃꯇꯨꯡ ꯃꯅꯥꯎ ꯁꯨꯃꯥꯏꯅ ꯕꯥꯔ ꯕꯥꯔ ꯄꯤꯖꯕ ꯉꯝꯍꯟꯕꯤꯁꯅꯨ ꯑꯜꯂꯥꯍꯅ ꯀꯥꯏꯅ ꯍꯥꯏꯔꯝꯃꯦ꯫ ꯅꯣꯛꯈꯤ ꯅꯣꯛꯈꯤ ꯇꯧꯔ ꯊꯃꯣꯏꯗ ꯁꯦꯡꯕ ꯄꯣꯛꯍꯧꯗꯕ ꯇꯥꯔꯦ꯫ ꯑꯜꯂꯥꯍꯗ ꯀꯔꯤꯒꯨꯝꯕ ꯑꯜꯂꯥꯍꯒꯤ ꯊꯥꯒꯠꯄꯁꯦ ꯅꯪꯅ ꯊꯃꯣꯏ ꯁꯦꯡꯗꯅ ꯍꯥꯏꯈꯤꯕ ꯇꯥꯕ ꯇꯥꯔꯒꯗꯤ ꯅꯪ ꯀꯔꯤ ꯇꯧꯒꯅꯦꯕ? ꯒꯨꯅꯥꯒꯥꯔ ꯑꯣꯏꯒꯅꯦꯕ꯫ ꯑꯗꯨꯅꯅꯤ ꯍꯔ ꯋꯛꯇ ꯑꯜꯍꯝꯗꯨ ꯑꯂꯤꯐ ꯂꯥꯝ ꯑꯗꯨꯝ ꯍꯥꯞꯄꯝꯃꯤꯁꯦ꯫ ꯑꯜꯂꯥꯍꯅ ꯀꯨꯔꯥꯟꯗꯁꯨ ꯑꯍꯧꯕꯗ "ꯑꯜꯍꯝꯗꯨꯂꯤꯜꯂꯥꯍꯤ ꯔꯕꯤꯜ ꯑꯥꯂꯃꯤꯟ" ꯑꯅ ꯑꯜꯍꯝꯗꯨꯗꯒꯤ ꯍꯧꯕ꯭ꯔꯥ, ꯑꯂꯤꯐ ꯂꯥꯝ ꯍꯥꯞꯄꯒ ꯍꯧꯕ꯭ꯔꯥ ꯍꯧꯗꯕ꯭ꯔꯥ? ꯕꯟꯗꯥꯒꯤ ꯍꯥꯂꯠꯁꯤ ꯈꯪꯉꯦꯕ꯫ ꯊꯃꯣꯏ ꯁꯦꯡꯅꯁꯨ ꯍꯥꯏꯔꯛꯀꯅꯤ, ꯁꯦꯡꯗꯕꯤꯁꯨ ꯍꯥꯏꯔꯛꯀꯅꯤ ꯈꯪꯉꯦꯕ꯫ ꯑꯗꯣ ꯑꯜꯍꯝꯗꯨꯂꯤꯜꯂꯥꯍ ꯍꯥꯏꯕꯁꯦ ꯅꯪꯅ ꯍꯥꯏꯔꯤꯁꯦ ꯊꯥꯒꯠꯂꯤꯕ ꯄꯨꯝꯅꯃꯛ ꯍꯥꯏꯔꯗꯤ ꯅꯪ ꯈꯛꯇꯅ ꯊꯥꯒꯠꯄꯗꯨ ꯆꯟꯗ꯭ꯔꯦꯕ꯫ ꯗꯨꯅꯤꯌꯥꯗ ꯂꯩꯔꯤꯕ, ꯅꯪꯅ ꯍꯥꯏ ꯀꯥꯟꯗ ꯆꯥꯕ ꯀꯥꯟꯗ "ꯑꯜꯍꯝꯗꯨꯂꯤꯜꯂꯥꯍ, ꯌꯥꯝ ꯍꯥꯎꯈ꯭ꯔꯦ, ꯍꯥꯎꯈ꯭ꯔꯦ" ꯍꯥꯏꯕ ꯇꯥꯔꯒꯁꯨ ꯅꯪꯅ ꯍꯥꯏꯔꯤꯗꯨ ꯀꯔꯤꯅꯣꯕ? ꯊꯥꯒꯠꯂꯤꯕ ꯄꯨꯝꯅꯃꯛ ꯍꯥꯏꯔꯤꯃꯦꯕ꯫ ꯅꯠꯇ꯭ꯔꯗꯤ ꯍꯥꯏꯌꯣꯕ, ꯍꯃꯤꯠꯇꯣ ꯑꯩꯅ ꯊꯥꯒꯠꯆꯔꯤ, ꯂꯤꯜꯂꯥꯍꯤ ꯍꯥꯏꯌꯣꯕ꯫ ꯒ꯭ꯌꯥꯟ ꯇꯥꯔꯕ? ꯍꯃꯤꯠꯇꯨ ꯃꯦꯅꯦ ꯇꯥꯔꯤꯐ ꯀꯤꯌꯥ, ꯑꯩꯅ ꯊꯥꯒꯠꯂꯦ꯫ ꯇꯃꯥꯝ ꯇꯥꯔꯤꯐ ꯍꯥꯏꯕꯗ ꯍꯃꯤꯗꯇꯨ ꯍꯥꯏꯕ ꯇꯥꯔꯒꯗꯤ ꯋꯥꯍꯤꯗ ꯃꯨꯇꯀꯜꯂꯤꯝꯒꯤ ꯂꯥꯛꯑꯒ ꯃꯦꯅꯦ ꯇꯥꯔꯤꯐ ꯀꯤꯌꯥ ꯍꯥꯏꯒꯗ꯭ꯔꯥ ꯍꯥꯏꯔꯣꯏꯗ꯭ꯔꯥ? ꯍꯥꯏꯒꯅꯤ꯫ ꯑꯗꯨ ꯑꯣꯏꯇꯥꯔꯒ ꯃꯦꯅꯦ ꯇꯥꯔꯤꯐ ꯀꯤꯌꯥ ꯍꯥꯏꯔꯦ꯫ ꯍꯃꯤꯗꯇꯨ ꯂꯤꯜꯂꯥ, ꯑꯩꯅ ꯊꯥꯒꯠꯂꯦ ꯑꯜꯂꯥꯍꯒꯤꯗꯃꯛꯇ ꯍꯥꯏꯔꯣꯕ꯫ ꯆꯨꯝꯕ꯭ꯔꯣ? ꯍꯥꯏꯒꯗꯕ ꯅꯠꯇ꯭ꯔꯣ? ꯍꯥꯏꯗ꯭ꯔꯦꯕ꯫ ꯑꯗꯨ ꯇꯃꯥꯝ ꯇꯥꯔꯤꯐ ꯍꯥꯏꯔꯛꯏꯁꯤ ꯀꯩꯅꯣꯕ? ꯊꯃꯣꯏ ꯁꯦꯡꯅ ꯍꯥꯏꯈꯤꯕ ꯃꯇꯝꯗꯒꯤ ꯅꯪ ꯒꯨꯅꯥꯒꯥꯔ ꯑꯣꯏꯔꯔꯣꯏꯕ꯫ ꯀꯔꯤꯒꯨꯝꯕ ꯅꯪꯅ ꯊꯃꯣꯏ ꯁꯦꯡꯍꯧꯗꯕꯤꯗ, ꯅꯣꯀ꯭ꯔꯦꯝ ꯍꯩꯀ꯭ꯔꯦꯝꯒꯨꯝꯅ ꯅꯠꯇ꯭ꯔꯒ ꯀꯔꯤꯁꯨ ꯋꯥꯈꯜ ꯈꯟꯖꯟꯗꯕꯤꯗ, ꯀꯔꯤꯝ ꯅꯦꯠ ꯂꯩꯇꯕꯤꯗ ꯄꯨꯡꯍꯥꯏ ꯍꯥꯏꯈ꯭ꯔꯦ, ꯆꯤꯟꯗꯩ ꯊꯣꯛꯈ꯭ꯔꯦ, ꯃꯇꯝ ꯑꯗꯨꯗꯁꯨ ꯀꯔꯤ ꯇꯧꯒꯅꯦꯕ? ꯑꯜꯂꯥꯍ ꯇꯕꯥꯔꯛ ꯇꯥꯂꯥꯅ ꯅꯪꯒꯤ ꯆꯤꯟꯗꯒꯤ ꯊꯣꯛꯂꯛꯏꯕ ꯄꯣꯠꯇꯣ ꯍꯔ ꯍꯥꯂꯠꯇ ꯁꯋꯥꯕ ꯐꯪꯅꯉꯥꯏꯒꯤꯗꯃꯛꯇꯅꯦꯕ ꯑꯜꯍꯝꯗꯨꯂꯤꯜꯂꯥꯍ ꯍꯥꯏꯔꯤꯁꯦ꯫ ꯑꯗꯨꯏꯗꯤ ꯅꯪꯅ ꯊꯥꯒꯠꯄꯗꯨ ꯑꯩꯅ ꯊꯥꯒꯠꯄꯁꯨ ꯌꯥꯎꯔꯦ, ꯗꯨꯅꯤꯌꯥꯗ ꯂꯩꯔꯤꯕ ꯕꯨꯖꯨꯔꯒꯥꯅꯦ ꯗꯤꯟꯁꯤꯡꯅ ꯂꯣꯏꯅ ꯊꯥꯒꯠꯈ꯭ꯔꯤꯁꯤꯡꯁꯨ ꯌꯥꯎꯔꯦ꯫ ꯃꯣꯏꯅ ꯊꯥꯒꯠꯄꯗꯤ ꯃꯣꯏꯗꯤ ꯑꯜꯂꯥꯍꯗ ꯄꯨꯔꯥ ꯂꯨꯞꯄꯒ ꯂꯩꯈ꯭ꯔꯕꯅꯤꯅ ꯊꯃꯣꯏ ꯁꯦꯡꯅ ꯁꯦꯡꯅ ꯊꯥꯒꯠꯀꯗ꯭ꯔꯥ ꯊꯥꯒꯠꯂꯣꯏꯗ꯭ꯔꯥ ꯍꯔ ꯋꯥꯛꯇꯗ? ꯑꯗꯨꯒꯤ ꯃꯣꯏꯒꯤ ꯊꯥꯒꯠꯄꯗꯨꯁꯨ, ꯌꯥ ꯑꯜꯂꯥꯍ, ꯃꯣꯏꯅ ꯊꯥꯒꯠꯂꯤꯁꯤꯁꯨ ꯑꯩꯅ ꯊꯥꯒꯠꯂꯤꯁꯨ ꯅꯍꯥꯛꯀꯤꯗꯃꯛꯇꯅꯦꯅ ꯍꯥꯏꯕꯁꯤꯗ, ꯇꯃꯥꯝ ꯍꯥꯏꯕꯁꯤꯗ ꯄꯨꯂꯞ ꯆꯟꯈ꯭ꯔꯦꯕ꯫ ꯑꯗꯨ ꯑꯣꯏꯕ ꯇꯥꯔꯒꯗꯤ ꯑꯩꯒꯤꯗꯨꯅ ꯁꯣꯏꯈꯤꯕ ꯇꯥꯔꯒꯗꯁꯨ ꯃꯥꯒꯤꯗꯨꯅ ꯐꯨꯀꯠꯈ꯭ꯔꯗ ꯐꯨꯀꯠꯂꯔꯣꯏꯗ꯭ꯔꯥ? ꯐꯨꯀꯠꯀꯅꯦꯕ꯫ ꯑꯗꯨꯅꯅꯦꯕ ꯇꯃꯥꯝ ꯍꯥꯏꯔꯛꯏꯁꯤ꯫ ꯒ꯭ꯌꯥꯟ ꯇꯥꯔꯕ꯭ꯔꯣ ꯇꯥꯗ꯭ꯔꯤꯕ꯭ꯔꯣ? ꯑꯜꯍꯝꯗꯨ ꯁꯤ ꯀꯔꯤꯅꯣ? ꯃꯨꯕꯇꯗꯥ ꯅꯠꯇ꯭ꯔꯥ? ꯃꯨꯕꯇꯗꯥ꯫ ꯑꯗꯣ ꯑꯜꯍꯝꯗꯨꯗ ꯄꯦꯁ ꯁꯣꯜꯂꯤꯁꯤ ꯀꯔꯤꯒꯤꯅꯣ? ꯑꯣꯏ, ꯑꯜꯍꯝꯗꯨꯗ ꯄꯦꯁ ꯁꯣꯜꯂꯤꯁꯤ ꯀꯔꯤꯒꯤꯅꯣ? ꯃꯨꯕꯇꯗꯥ ꯑꯣꯏꯕꯩꯅꯦ ꯍꯥꯏꯌꯨꯅꯦ꯫ ꯑꯋꯥꯃꯤꯜ ꯃꯥꯒꯤ ꯃꯃꯥꯡꯗ ꯑꯥꯃꯤꯜ ꯑꯃ ꯑꯃꯜ ꯇꯧꯅꯉꯥꯏꯒꯤ ꯃꯌꯦꯛ ꯂꯥꯛꯄ꯭ꯔꯣ ꯂꯥꯛꯇꯕ꯭ꯔꯣ? ꯂꯥꯛꯇꯦ꯫ ꯍꯔꯐ ꯖꯥꯔ ꯂꯥꯛꯄ꯭ꯔꯥ? ꯑꯇꯣꯞꯄ ꯑꯦꯅꯤ ꯄꯣꯠ ꯑꯃ ꯂꯥꯛꯄ꯭ꯔꯥ ꯂꯥꯛꯇꯕ꯭ꯔꯥ ꯍꯥꯏꯔꯣ? ꯃꯉꯣꯟꯗ ꯖꯕꯔ ꯖꯦꯔ ꯄꯦꯁ ꯄꯤꯅꯕ ꯂꯥꯛꯄ꯭ꯔꯥ? ꯂꯥꯛꯇꯦꯕ꯫ ꯑꯗꯨ ꯑꯣꯏꯇꯥꯔꯒꯗꯤ ꯑꯋꯥꯃꯤꯜ ꯂꯐꯖꯤꯌꯥ, ꯑꯋꯥꯃꯤꯜꯗꯒꯤ ꯈꯥꯂꯤ ꯑꯣꯏꯕ ꯇꯥꯔꯒꯗꯤ ꯀꯔꯤ ꯑꯣꯏꯔꯛꯑꯅꯤ? ꯃꯨꯕꯇꯗꯥ꯫ ꯑꯗꯨꯒ ꯀꯔꯤ ꯇꯧꯔꯅꯤ? ꯄꯦꯁ ꯁꯣꯜꯂꯅꯤ꯫ ꯑꯜꯍꯝꯗꯨ ꯃꯨꯕꯇꯗꯥ, ꯄꯦꯁ ꯁꯣꯜꯂꯕ ꯁꯣꯟꯗ꯭ꯔꯤꯕ? ꯂꯥꯝꯁꯤꯅ ꯀꯔꯤꯅꯣ? ꯂꯥꯝ ꯍꯔꯐꯦ ꯖꯥꯔ ꯂꯩꯔꯦ꯫ ꯑꯗꯨꯒ ꯑꯜꯂꯥꯍꯤ ꯀꯩꯅꯣ? ꯃꯖꯔꯨꯔ ꯂꯩꯔꯦ꯫ ꯃꯖꯔꯨꯔ꯫ ꯖꯥꯔ ꯃꯖꯔꯨꯔꯁꯤ ꯄꯨꯜꯂꯒ ꯀꯔꯤ ꯇꯥꯔꯦ? ꯖꯥꯔ ꯃꯖꯔꯨꯔꯁꯤ ꯃꯤꯜꯀꯔ ꯀꯔ ꯃꯨꯇꯥꯂꯤꯛ꯫ ꯖꯥꯔ ꯃꯖꯔꯨꯔꯁꯤꯅ ꯄꯨꯜꯂꯒ ꯀꯔꯤꯅꯣ? ꯃꯨꯇꯥꯂꯤꯛ꯫ ꯖꯥꯔ ꯃꯖꯔꯨꯔ ꯄꯨꯜꯂꯛꯄ ꯈꯨꯗꯤꯡꯒꯤ ꯀꯔꯤ ꯇꯥꯗ꯭ꯔꯣꯃꯣ? ꯃꯨꯇꯥꯂꯤꯛ ꯇꯥꯔꯅꯦꯕ꯫ ꯃꯨꯇꯥꯂꯤꯛ ꯀꯅꯥꯒꯤ ꯑꯣꯏꯗ꯭ꯔꯣꯕ? ꯃꯨꯇꯥꯂꯤꯛ ꯋꯥ ꯁꯥꯕꯤꯇꯨꯟ꯫ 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 ꯃꯨꯇꯥꯂꯤꯛꯀꯤ ꯀꯔꯤ ꯍꯥꯏꯒꯅꯤ? ꯑꯋꯜ ꯍꯥꯏꯒꯅꯦꯕ꯫ ꯃꯔꯝ ꯀꯔꯤꯒꯤꯅꯣ ꯍꯥꯏꯔꯤꯁꯦ? ꯁꯥꯕꯤꯇꯨꯟ ꯍꯥꯏꯔꯤꯁꯦ ꯃꯅꯤꯡꯗꯁꯨ ꯌꯦꯡꯈꯣ ꯍꯥꯏꯔꯤꯕꯅꯦꯕꯀꯣ꯫ ꯅꯪ ꯈꯛꯇ ꯑꯣꯏꯈꯤꯅꯨ, ꯃꯈꯥꯗꯁꯨ ꯂꯩꯔꯤꯑꯅ꯫ ꯌꯥꯔꯕꯣ? ꯍꯥ? ꯀꯔꯤ? ꯁꯥꯕꯤꯇꯨꯟ ꯏꯁꯃꯦ ꯐꯥꯏꯜ꯫ ꯊꯦꯛꯀꯠꯂꯣꯏꯌꯦ, ꯁꯤ ꯂꯩꯁꯅꯨ꯫ ꯑꯗꯨꯒꯨꯝꯕ ꯃꯆꯥ ꯃꯁꯨ ꯎꯔꯛꯀꯅꯨ, ꯈꯪꯉꯗꯤ ꯌꯥꯔꯦ꯫ ꯁꯥꯕꯤꯇꯨꯟ ꯏꯁꯃꯦ ꯐꯥꯏꯜꯁꯤꯗ ꯀꯔꯤꯅꯣ ꯑꯣꯏꯗꯧꯔꯤꯁꯦ? ꯍꯨꯋꯥ ꯖꯃꯤꯔ꯫ ꯍꯨꯋꯥ ꯖꯃꯤꯔꯅ ꯀꯔꯤ ꯑꯣꯏꯗꯧꯔꯕ? ꯐꯥꯏꯜ ꯑꯣꯏꯗꯧꯔꯕ ꯅꯠꯇ꯭ꯔꯣ? ꯑꯗꯨꯒꯤ ꯃꯇꯨꯡꯗ ꯃꯨꯇꯥꯂꯤꯛ ꯑꯋꯜ ꯂꯩꯔꯦꯕ꯫ ꯁꯤ ꯑꯃ ꯁꯥꯕꯤꯇꯨꯟꯁꯦ ꯊꯝꯃꯝꯃꯦꯀꯣ꯫ ꯁꯤꯒꯤꯁꯦ ꯀꯅꯥꯒꯤ ꯃꯔꯛꯇꯅꯣ? ꯁꯤꯁꯤꯒꯤ ꯃꯔꯛꯇꯅꯤ ꯊꯝꯃꯝꯃꯤꯁꯦ, ꯑꯜꯂꯥꯁꯤꯒꯤ ꯃꯔꯛꯇꯀꯣ꯫ ꯑꯗꯨꯒ ꯑꯂꯥ ꯍꯔꯐꯦ ꯖꯥꯔ ꯂꯩꯔꯕ, ꯅꯥꯃꯥ ꯍꯤ ꯃꯨꯖꯥꯐ ꯂꯩꯕ꯭ꯔꯣ, ꯍꯤ ꯖꯃꯤꯔ ꯃꯨꯖꯥꯐ ꯏꯂꯩ, ꯃꯨꯖꯥꯐ ꯃꯨꯖꯥꯐ ꯏꯂꯩꯁꯦ ꯃꯤꯜꯀꯔ ꯃꯧꯁꯨꯐ ꯊꯝꯃꯅꯤ꯫ ꯃꯨꯖꯥꯐ ꯃꯨꯖꯥꯐ ꯏꯂꯩꯁꯤ ꯄꯨꯜꯂꯒ ꯀꯔꯤ ꯇꯥꯔꯅꯤ? ꯁꯤꯒꯤ ꯅꯥꯃꯥ ꯍꯤ ꯃꯨꯖꯥꯐ ꯂꯩꯔꯕ, ꯃꯨꯖꯥꯐ, ꯑꯗꯒꯤ ꯃꯨꯖꯥꯐ ꯏꯂꯩꯍꯤ, ꯍꯤ ꯖꯃꯤꯔꯁꯤꯅꯤꯀꯣ꯫ ꯍꯤ ꯖꯃꯤꯔꯁꯤꯅꯤ ꯃꯨꯖꯥꯐ ꯏꯂꯩꯍꯤꯁꯦ꯫ ꯑꯅꯤꯁꯤ ꯄꯨꯜꯂꯒ ꯀꯔꯤ ꯇꯥꯔꯕ? ꯃꯧꯁꯨꯐ꯫ ꯁꯥꯃꯤꯂꯇꯤꯁꯤꯅ ꯀꯔꯤ ꯇꯥꯔꯦ? ꯁꯤꯐꯠ ꯇꯥꯔꯦ꯫ ꯑꯗꯨꯗꯤ ꯃꯧꯁꯨꯐ ꯁꯤꯐꯠꯁꯤꯅ ꯑꯃꯨꯛꯀ ꯄꯨꯜꯂꯒ ꯀꯔꯤ ꯇꯥꯔꯛꯑꯅꯤ? ꯑꯂꯥ ꯍꯔꯐꯦ ꯖꯥꯔꯁꯤꯗ ꯊꯝꯃꯝꯕ꯭ꯔꯥ ꯊꯝꯃꯝꯗꯕ꯭ꯔꯥ? ꯖꯥꯔ ꯊꯝꯃꯝꯃꯦ꯫ ꯖꯥꯔꯒꯤ ꯃꯧꯁꯨꯐ ꯁꯤꯐꯠꯁꯤꯅ ꯄꯨꯜꯂꯒ ꯀꯔꯤ ꯇꯥꯔꯅꯤ? ꯃꯖꯔꯨꯔ ꯇꯥꯔꯛꯑꯅꯤ꯫ ꯑꯗꯨꯒ ꯖꯥꯔ ꯃꯖꯔꯨꯔꯁꯤꯅ ꯑꯃꯨꯛꯀ ꯄꯨꯜꯂꯒ ꯀꯔꯤ ꯇꯥꯔꯛꯑꯅꯤ? ꯃꯨꯇꯥꯂꯤꯛ꯫ ꯃꯨꯇꯥꯂꯤꯛ꯫ ꯑꯗꯨ ꯀꯔꯝꯕ ꯃꯨꯇꯥꯂꯤꯛ ꯇꯥꯗꯧꯔꯤꯕ? ꯃꯨꯇꯥꯂꯤꯛꯀꯤ ꯁꯥꯅꯤ, ꯑꯅꯤꯁꯨꯕ꯫ ꯁꯤꯒꯤꯁꯦ ꯑꯋꯜ, ꯃꯨꯇꯥꯂꯤꯛꯀꯤ ꯑꯋꯜ ꯁꯤ ꯂꯩꯈꯤꯕ꯭ꯔꯣ? ꯍꯔꯐꯦ ꯖꯥꯔ ꯁꯤ ꯑꯍꯥꯟꯕ ꯂꯩꯈ꯭ꯔꯦꯀꯣ꯫ ꯁꯤ ꯃꯨꯇꯥꯂꯤꯛꯁꯤꯅ ꯀꯔꯤ? ꯑꯅꯤꯁꯨꯕ꯫ ꯀꯅꯥꯒꯤ? ꯁꯥꯕꯤꯇꯨꯟꯒꯤ꯫ ꯁꯥꯕꯤꯇꯨꯟ ꯏꯁꯃꯦ ꯐꯥꯏꯜ, ꯍꯨꯋꯥ ꯖꯃꯤꯔ ꯐꯥꯏꯜ, ꯑꯣꯔ ꯁꯤꯒꯤ ꯗꯣꯅꯣ ꯃꯨꯇꯥꯂꯤꯛꯁꯦ, ꯁꯤꯁꯤꯅ ꯄꯨꯂꯞ ꯄ꯭ꯂꯁ ꯇꯧꯁꯤꯜꯂꯒ ꯁꯥꯕꯤꯇꯨꯟ ꯏꯁꯃꯦ ꯐꯥꯏꯜ, ꯑꯞꯅꯦ ꯍꯨꯋꯥ ꯖꯃꯤꯔ ꯐꯥꯏꯜ ꯑꯣꯔ ꯗꯣꯅꯣ ꯃꯨꯇꯥꯂꯤꯛ꯫ ꯗꯣꯅꯣ ꯍꯥꯏꯁꯦ ꯋꯥꯟ, ꯇꯨ, ꯑꯅꯤ ꯁꯨꯔꯕ꯫ ꯗꯣꯅꯣ ꯃꯨꯇꯥꯂꯤꯛꯁꯦ ꯃꯤꯜꯀꯔ, ꯃꯤꯜꯀꯔ ꯀꯔꯤ ꯇꯥꯔꯕ? ꯈꯕꯔ ꯍꯨꯏ꯫ ꯈꯕꯔ ꯍꯨꯏ ꯑꯜꯍꯝꯗꯨ, ꯑꯜꯍꯝꯗꯨ ꯃꯨꯕꯇꯗꯥ ꯀꯤ꯫ ꯑꯗꯒꯤ ꯃꯨꯕꯇꯗꯥ ꯑꯃꯁꯨꯡ ꯑꯜꯍꯝꯗꯨ ꯃꯨꯕꯇꯗꯥ, ꯁꯤꯒꯤ ꯃꯨꯕꯇꯗꯥꯁꯤꯒ ꯈꯕꯔꯁꯤꯒ ꯑꯃꯨꯛꯀ ꯄꯨꯜꯂꯒ ꯀꯔꯤ ꯇꯥꯔꯦ? ꯖꯨꯝꯂꯥ ꯏꯁꯃꯤꯌꯥ ꯈꯕꯔꯤꯌꯥ ꯍꯨꯋꯥ꯫ ꯌꯥꯔꯕ ꯌꯥꯗ꯭ꯔꯤꯕ ꯍꯥꯏꯔꯣ? ꯌꯥꯔꯦꯀꯣ? ꯁꯤꯒꯤ ꯇꯥꯈ꯭ꯔꯦ꯫ ꯑꯗꯨꯒꯤꯗ ꯁꯤꯒꯤꯁꯤꯅ ꯃꯈꯥ ꯑꯃꯨꯛꯀ ꯁꯤꯒꯤꯁꯤꯅ ꯁꯤ ꯐꯥꯎꯕ ꯃꯇꯦꯛꯁꯤ ꯇꯥꯈ꯭ꯔꯦ꯫ ꯁꯤꯒꯤ ꯒ꯭ꯌꯥꯟ ꯇꯥꯅꯉꯥꯏꯒꯤ ꯋꯥ, ꯂꯥ, ꯏ, ꯍꯤꯜ, ꯀꯥ, ꯃꯤ, ꯂꯥ, ꯇꯤ꯫ ꯋꯥ, ꯑ, ꯂꯥ, ꯏꯍꯤꯜ, ꯀꯥ, ꯃꯤ, ꯂꯥ, ꯇꯤ꯫ ꯅꯪ ꯁꯤ ꯃꯃꯩꯁꯤꯗꯤ ꯌꯦꯡꯉꯝꯕ꯭ꯔꯥ? ꯌꯦꯡꯉꯝꯗ꯭ꯔꯦ ꯅꯠꯇ꯭ꯔꯥ? ꯌꯦꯡꯉꯝꯗꯕꯗꯨꯒꯤꯗꯤ ꯁꯤꯒꯤꯁꯤꯗ ꯑꯝꯇ ꯍꯥꯞꯆꯤꯜꯂꯣ꯫ ꯁꯤꯒꯤꯁꯤꯗ꯫ ꯁꯤꯗꯒꯤ ꯄꯨꯂꯞ ꯁꯤꯒꯤꯁꯤꯗ, ꯁꯤꯗ ꯂꯥꯁ ꯑꯣꯏꯅ ꯃꯄꯨꯡ ꯐꯥꯗꯧꯅꯦꯕ꯫ ꯑꯗꯨꯅ ꯖꯕꯤ ꯃꯈꯥꯒꯤꯁꯤ ꯅꯪ ꯁꯤ ꯈꯛꯇ ꯃꯈꯥ ꯈꯛꯇ ꯇꯣꯉꯥꯟ ꯇꯧꯒꯦ ꯍꯥꯏꯔꯣ꯫ ꯒ꯭ꯌꯥꯟ ꯇꯥꯔꯕ꯭ꯔꯣ? ꯃꯈꯥ ꯈꯛꯇ ꯇꯣꯉꯥꯟ ꯇꯧꯒꯦ ꯍꯥꯏꯔꯣ꯫ ꯑꯗꯨ ꯑꯣꯏꯇꯥꯔ ꯑꯥꯂꯥ ꯏ ꯃꯨꯖꯥꯐ ꯏ ꯖꯃꯤꯔ ꯃꯨꯖꯥꯐ ꯏꯂꯩ ꯃꯨꯖꯥꯐ ꯃꯨꯖꯥꯐ ꯁꯦ ꯃꯤꯜꯀꯔ ꯃꯧꯁꯨꯐ ꯑꯜ ꯀꯥꯃꯤꯂꯇꯤ ꯁꯤꯐꯠ ꯃꯧꯁꯨꯐ ꯁꯤꯐꯠ ꯁꯦ ꯃꯤꯜꯀꯔ ꯈꯕꯔ ꯍꯨꯌꯦ ꯃꯨꯕꯇꯗꯥ ꯃꯍꯖꯨꯐ ꯑꯜꯍꯝꯗꯨꯗꯣ ꯑꯃꯨꯛꯀ ꯄꯨꯔꯛꯑꯅꯤ꯫ ꯒ꯭ꯌꯥꯟ ꯇꯥꯔꯕ꯭ꯔꯥ? ꯑꯗꯣꯝꯗ ꯑꯜꯍꯝꯗꯨꯂꯤꯜꯂꯥꯍꯤꯗꯨꯗ ꯑꯃꯨꯛꯀ ꯄꯨꯔꯛꯑꯅꯦꯕ꯫ ꯑꯗꯨ ꯇꯧꯔꯔꯣꯏꯕ꯫ ꯑꯗꯨꯃꯥꯏꯅ ꯇꯧꯔꯔꯣꯏ ꯍꯥꯏꯕ ꯇꯥꯔꯗꯤ ꯁꯨꯃꯥꯏꯅ ꯑꯗꯨꯝ ꯄꯨꯔꯛꯑꯣ꯫ ꯑꯂꯥ ꯍꯔꯐ ꯖꯔ ꯅꯥ ꯃꯥꯏ ꯃꯨꯖꯥꯐ ꯑꯁ ꯃꯨꯖꯥꯐ ꯃꯨꯖꯥꯐ ꯏꯂꯩ ꯁꯦ ꯃꯤꯜꯀꯔ ꯃꯧꯁꯨꯐ ꯂꯩꯔꯕꯣ? ꯑꯁ ꯁꯥꯃꯤꯂꯇꯤ ꯁꯤꯐꯠ ꯂꯩꯔꯕꯣ? ꯃꯧꯁꯨꯐ ꯁꯤꯐꯠ ꯁꯦ ꯃꯤꯜꯀꯔ ꯀꯔꯤ ꯇꯥꯔꯅꯤ? ꯃꯧꯁꯨꯐ ꯁꯤꯐꯠ ꯁꯦ ꯃꯤꯜꯀꯔ ꯀꯔꯤ ꯇꯥꯔꯛꯑꯅꯤ? ꯃꯥꯇꯨꯐ ꯑꯂꯩꯍꯤ ꯇꯝꯈ꯭ꯔꯅꯦꯕ꯫ ꯃꯧꯁꯨꯐ ꯁꯤꯐꯠ ꯄꯨꯜꯂꯒ ꯁꯤ ꯂꯩꯔꯝꯕꯗꯣ ꯃꯖꯔꯨꯔ ꯊꯝꯈꯤꯕꯗꯣ ꯃꯥꯇꯨꯐ ꯏꯂꯩꯍꯤ ꯉꯥꯛꯇꯪ ꯊꯝꯃꯝꯃꯣꯕ꯫ ꯀꯔꯤꯅ ꯊꯝꯃꯝꯃꯣ? ꯃꯥꯇꯨꯐ ꯏꯂꯩꯍꯤ ꯊꯝꯃꯝꯃꯣꯕ꯫ ꯑꯗꯨꯒ ꯋꯥꯎ ꯍꯔꯐꯦ ꯑꯠꯐ ꯊꯝꯃꯝꯃꯣ꯫ ꯑꯠꯐ꯫ ꯑꯗꯨꯒꯤ ꯃꯇꯨꯡꯗ ꯀꯔꯤꯗ ꯑꯥꯂꯥ ꯏ ꯀꯔꯤ ꯊꯝꯃꯣ? ꯃꯨꯖꯥꯐ꯫ ꯑꯗꯒꯤ ꯍꯤ ꯖꯃꯤꯔꯁꯤꯅ ꯀꯩꯅꯣ? ꯃꯨꯖꯥꯐ ꯏꯂꯩꯍꯤ꯫ ꯃꯨꯖꯥꯐ ꯃꯨꯖꯥꯐ ꯏꯂꯩꯍꯤ ꯁꯦ ꯃꯤꯜꯀꯔ ꯑꯅꯤꯁꯤ ꯄꯨꯜꯂꯒ ꯀꯔꯤꯅꯣ? ꯁꯤ ꯑꯅꯤꯁꯤ ꯄꯨꯜꯂꯒ ꯃꯧꯁꯨꯐ ꯑꯃꯨꯛꯀ ꯑꯣꯏꯔꯅꯤ꯫ ꯑꯗꯒꯤ ꯁꯤꯁꯤꯅ ꯑꯜ ꯀꯥꯃꯤꯂꯇꯤꯁꯤꯅ ꯀꯔꯤ ꯑꯣꯏꯔꯅꯤ? ꯁꯤꯐꯠ ꯑꯣꯏꯔꯅꯤ꯫ ꯑꯗꯨꯒ ꯑꯃꯨꯛꯀ ꯃꯧꯁꯨꯐꯀ ꯁꯤꯐꯠꯀ ꯑꯅꯤꯁꯤ ꯄꯨꯜꯂꯒ ꯀꯔꯤ ꯑꯣꯏꯔꯅꯤ? ꯃꯥꯇꯨꯐ ꯑꯣꯏꯔꯛꯑꯅꯦꯕ꯫ ꯃꯥꯇꯨꯐ꯫ ꯑꯗꯨ ꯑꯣꯏꯇꯥꯔꯗꯤ ꯁꯤꯒꯤ ꯑꯅꯤꯁꯦ ꯄꯨꯟꯁꯤꯜꯂꯒ ꯃꯥꯇꯨꯐ ꯑꯂꯩꯍꯤ, ꯃꯥꯇꯨꯐ ꯏꯂꯩꯍꯤ ꯑꯞꯅꯦ ꯃꯥꯇꯨꯐ ꯁꯦ ꯃꯤꯜꯀꯔ, ꯃꯥꯇꯨꯐ ꯏꯂꯩꯍꯤ ꯑꯞꯅꯦ ꯃꯥꯇꯨꯐ ꯁꯦ ꯃꯤꯜꯀꯔ ꯀꯔꯤ ꯇꯥꯔꯛꯑꯅꯤ? ꯑꯂꯥ ꯍꯔꯐꯦ ꯖꯥꯔꯒꯤ ꯃꯖꯔꯨꯔꯗꯨꯗ ꯇꯥꯈ꯭ꯔꯅꯦꯕ, ꯁꯤꯒꯤ ꯃꯖꯔꯨꯔꯗ꯫ ꯑꯗꯨꯒ जार मजरूर से मिलकर मुतअल्लिक़ सानीदꯨꯗ ꯆꯞ ꯃꯥꯟꯅꯈ꯭ꯔꯕꯅꯤ ꯉꯁꯥꯏꯒꯤꯗꯨ꯫ मुतअल्लिक़ सानी। हुआ ज़मीर इस्मे, साबितुन इस्मे फ़ाइल के, साबितुन इस्मे फ़ाइल, हुआ ज़मीर फ़ाइल और दोनों मुतअल्लिक़ से मिलकर ख़बर हुई अलहम्दु मुब्तदागी ꯁꯤꯗ ꯁꯝꯖꯟꯈ꯭ꯔꯅꯦꯕ꯫ ꯁꯤꯗ ꯉꯁꯥꯏꯒꯤ मौसूफ़ सिफ़त से मिलकर मजरूर ꯑꯅ ꯆꯠꯈꯤꯗ꯭ꯔꯣ? ꯑꯗꯨ ꯆꯠꯂꯨꯔꯅꯨ꯫ ꯀꯔꯤꯅ ꯆꯠꯂꯣ? मौसूफ़ सिफ़त से मिलकर क्या हुआ? मातूफ़ अलैहि। वाव हरफ़ अत्फ़, आला मुज़ाफ़, मुज़ाफ़ मुज़ाफ़ इलैहि से मिलकर मौसूफ़, ꯑꯗꯒꯤ अल-कामिलत सिफ़त, मौसूफ़ सिफ़त से मिलकर ꯀꯩꯅꯣ? मातूफ़। मातूफ़ अलैहि अपने मातूफ़ से मिलकर क्या हुआ? ꯃꯖꯔꯨꯔ ꯑꯃꯨꯛꯀ ꯇꯥꯔꯛꯑꯅꯤ꯫ ꯃꯖꯔꯨꯔ ꯁꯤꯒꯤꯁꯤꯗ ꯁꯝꯈ꯭ꯔꯅꯦꯕ꯫ ꯑꯗꯨꯗꯒꯤ ꯉꯁꯥꯏꯒꯤ ꯃꯖꯔꯨꯔꯁꯤꯗ ꯁꯝꯈ꯭ꯔꯅꯦꯕ꯫ ꯑꯗꯩꯗꯤ ꯑꯃꯨꯛꯀ ꯀꯩꯅꯣ? ꯁꯤꯗꯤ जार ꯅꯠꯇ꯭ꯔꯣ? जार मजरूर से मिलकर क्या ꯑꯃꯨꯛꯀ ꯇꯥꯔꯛꯑꯅꯤ? मुतअल्लिक़ सानी। मुतअल्लिक़ अव्वल अपने साबितुन के, साबितुन इस्मे फ़ाइल, हुआ ज़मीर फ़ाइल और दोनों मुतअल्लिक़, मुतअल्लिक़ अव्वल मुतअल्लिक़ सानी, दोनों मुतअल्लिक़ से मिलकर क्या हुए? ख़बर हुए अलहम्दु मुब्तदा के। ꯑꯗꯩꯗꯤ मुब्तदा ख़बर से मिलकर ꯀꯩꯅꯣ? जुमला इस्मिया ख़बरिया हुआ꯫ ꯁꯤꯒꯤꯁꯦ ꯑꯃꯨꯛ ꯇꯥꯔꯛꯄꯅꯦ꯫ ꯒ꯭ꯌꯥꯟ ꯇꯥꯔꯕ ꯇꯥꯗ꯭ꯔꯤꯕ ꯍꯥꯏꯔꯣ? ꯑꯗꯨꯅ ꯁꯤꯒꯤ ꯑꯍꯥꯟꯕꯁꯤ ꯇꯧꯕꯗꯨꯗ ꯁꯤꯒꯤ ꯃꯇꯨꯡꯗ ꯁꯨꯃꯥꯏꯅ ꯂꯩꯍꯧꯕ꯭ꯔꯥ ꯂꯩꯍꯧꯗꯕ꯭ꯔꯥ ꯍꯔ ꯋꯥꯛꯇ ꯌꯦꯡꯒꯅꯦꯕ꯫ ꯒ꯭ꯌꯥꯟ ꯇꯥꯔꯦꯀꯣ? ꯌꯦꯡꯍꯧꯗꯕ ꯇꯥꯔꯒꯗꯤ ꯇꯔꯀꯤꯕꯇꯨ ꯄꯨꯔꯥꯒꯤ ꯄꯨꯔꯥ ꯁꯣꯏꯔ ꯆꯠꯈ꯭ꯔꯅꯤ ꯑꯃꯨꯛꯀ꯫ ꯍꯧꯖꯤꯛ ꯁꯣꯏꯕꯗꯣ ꯑꯗꯨꯃꯥꯏꯅ ꯁꯣꯏꯔ ꯆꯠꯀꯅꯦꯕ꯫ ꯍꯥꯏꯔꯣ?